ꯍꯧꯈꯤꯕ ꯃꯦ 3ꯗꯒꯤꯅ ꯉꯁꯤ ꯐꯥꯎꯕꯗ ꯅꯨꯃꯤꯠ 50ꯅꯤ ꯍꯦꯜꯂꯛꯂꯕꯁꯤ ꯐꯥꯎꯕꯗ ꯃꯅꯤꯄꯨꯔ ꯑꯁꯤ ꯇꯪꯗꯨ ꯂꯩꯇꯥꯕ ꯂꯝꯗꯝ ꯑꯃ ꯑꯣꯏꯔꯛꯇ꯭ꯔꯤ꯫ ꯍꯤꯔꯝ ꯑꯁꯤꯒꯤ ꯃꯇꯥꯡꯗ ꯏꯂꯤꯠ ꯇꯤꯚꯤꯅ ꯀꯣꯏꯅ ꯆꯠꯆꯗꯨꯅ ꯚꯣꯏꯁ ꯑꯣꯐ the people ꯃꯤꯌꯥꯝꯅ ꯃꯤꯠꯌꯦꯡ ꯇꯥꯗꯨꯅ ꯂꯥꯛꯄꯤꯔꯤ꯫ ꯉꯁꯤꯁꯨ ꯚꯣꯏꯁ ꯑꯣꯐ the ꯄꯤꯄꯜꯒꯤ 10ꯁꯨꯕ ꯑꯦꯄꯤꯁꯣꯗ, ꯃꯅꯤꯄꯨꯔꯗ ꯂꯩꯔꯤꯕ ꯂꯨꯞꯁꯤꯡ ꯑꯁꯤꯒꯤ ꯀꯅꯥꯅ ꯀꯔꯤ ꯍꯥꯏꯔꯤ ꯍꯥꯏꯕꯗꯨ ꯃꯤꯌꯥꯝ ꯄꯨꯟꯅ ꯃꯤꯠꯌꯦꯡ ꯇꯥꯃꯤꯟꯅꯁꯤ꯫ ꯄꯤꯁ ꯂꯥꯛꯍꯟꯒꯦ ꯍꯥꯏꯔꯒꯗꯤ ꯄꯣꯂꯤꯇꯤꯀꯦꯜ ꯄꯥꯔꯇꯤ ꯃꯌꯥꯝ ꯐꯝꯗ꯭ꯔꯒꯁꯨ, ꯇꯣꯉꯥꯟꯕ ꯑꯇꯩ ꯃꯌꯥꯝ ꯇꯧꯗ꯭ꯔꯒꯁꯨ, ꯀꯨꯀꯤ ꯃꯤꯂꯤꯇꯦꯟꯁꯤꯡꯁꯦ ꯀꯟꯇ꯭ꯔꯣꯜ ꯇꯧꯔꯕꯗꯇ ꯃꯅꯤꯄꯨꯔꯁꯦ ꯁꯣꯂꯨꯁꯟ ꯄꯨꯔꯛꯀꯅꯤ ꯍꯥꯏꯕꯁꯦ ꯄ꯭ꯔꯖꯥ ꯑꯃ ꯑꯣꯏꯅ ꯑꯩꯈꯣꯏ ꯆꯥꯎꯊꯣꯛꯅ ꯍꯥꯏꯖꯩ꯫ ꯑꯩꯈꯣꯏ ꯍꯧꯖꯤꯛ ꯂꯩꯔꯤꯕ ꯐꯤꯕꯝꯁꯤꯗ ꯃꯅꯤꯄꯨꯔꯒꯤ ꯑꯄꯨꯟꯕꯒꯤ ꯁꯛꯇꯝ ꯀꯥꯏꯍꯜꯂꯣꯏ, ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯂꯩꯍꯜꯂꯣꯏ ꯍꯥꯏꯗꯅ ꯌꯨꯅꯤꯌꯟ ꯃꯤꯅꯤꯁꯇꯔ, ꯒꯣꯔꯃꯦꯟ ꯑꯣꯐ ꯏꯟꯗꯤꯌꯥꯅ ꯇꯠꯇꯅ ꯍꯥꯏꯔꯦ꯫ ꯑꯃꯤꯠ ꯁꯥꯍꯅꯁꯨ ꯂꯥꯛꯄꯗ ꯍꯥꯏꯔꯝꯃꯤꯕꯅꯤ꯫ ꯑꯗꯨꯒ ꯆꯤꯐ ꯃꯤꯅꯤꯁꯇꯔꯅ ꯍꯟꯗꯛ ꯆꯠꯈ꯭ꯔꯕ ꯃꯇꯨꯡꯗ ꯑꯩꯈꯣꯏꯒꯤ ꯑꯃꯤꯠ ꯁꯥꯍꯅ ꯑꯦꯗꯚꯥꯏꯁ ꯇꯧꯔꯛꯇꯅ ꯌꯥꯅꯔꯛꯄꯒꯤ ꯃꯑꯣꯡ ꯑꯃꯈꯛꯇ ꯂꯥꯛꯏꯕꯁꯤꯗꯤ ꯑꯩꯈꯣꯏꯒꯤ ꯇꯣꯉꯥꯟꯕ ꯚꯦꯂꯤꯅ ꯁꯦꯝꯅ ꯉꯥꯛꯄ, ꯆꯤꯡꯗꯅ ꯑꯣꯅꯔꯦꯕꯜ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯥꯛꯄ ꯍꯥꯏꯕ ꯑꯗꯨꯒꯨꯝꯕ ꯂꯩꯉꯥꯛ ꯁꯥꯁꯣꯟ ꯑꯃꯈꯛ ꯑꯩꯈꯣꯏꯒꯤ ꯏꯊꯅꯤꯛ ꯂꯥꯏꯟꯗꯁꯨ ꯂꯥꯛꯄ ꯁꯦꯄꯔꯦꯠ ꯑꯦꯗꯃꯤꯅꯤꯁꯇ꯭ꯔꯦꯁꯟꯒꯤ ꯑꯆꯧꯕ ꯈꯨꯗꯝ ꯑꯃꯈꯛ ꯑꯣꯏꯔꯦ ꯍꯥꯏꯕꯁꯦ꯫ ꯃꯁꯤ ꯀꯩꯅꯣ ꯍꯥꯏꯀꯥꯟꯗ ꯃꯁꯤ ꯑꯣꯐꯤꯁꯤꯌꯦꯜꯂꯤ ꯑꯣꯔꯗꯔꯗꯤ ꯊꯣꯛꯇꯕ, ꯑꯗꯨꯒ ꯗꯤꯐꯦꯛꯇꯣ ꯁꯦꯄꯔꯦꯁꯟ ꯑꯣꯐ ꯑꯦꯗꯃꯤꯅꯤꯁꯇ꯭ꯔꯦꯁꯟꯅꯦꯅ ꯑꯩꯈꯣꯏꯅ ꯅꯤꯀꯣ ꯑꯃꯁꯨꯡ ꯌꯨꯄꯤꯑꯦꯐꯅ ꯂꯧꯏ꯫ ꯃꯥꯂꯦꯝꯒꯤ ꯃꯤꯌꯥꯝꯗ ꯑꯩꯈꯣꯏꯅ ꯇꯥꯛꯄ ꯄꯥꯝꯕꯩꯗꯤ ꯃꯁꯤ ꯍꯥꯏꯔꯤꯕ ꯑꯗꯨꯒꯨꯝꯕ ꯃꯈꯜꯒꯤ ꯀꯩꯅꯣꯗꯨ ꯅꯠꯇꯦ꯫ ꯃꯁꯤ ꯌꯥꯝ ꯄ꯭ꯔꯤ ꯄ꯭ꯂꯥꯟ ꯇꯧꯔꯕ, ꯂꯣꯏꯅ ꯂꯣꯏꯅꯅ ꯑꯩꯈꯣꯏ ꯅꯥꯔꯀꯣ ꯇꯦꯔꯣꯔꯤꯁꯅ ꯑꯩꯈꯣꯏꯒꯤ ꯃꯅꯤꯄꯨꯔꯒꯤ ꯃꯤꯌꯥꯝꯗ ꯆꯠꯊꯔꯛꯄꯗꯨꯃ ꯑꯦꯒ꯭ꯔꯦꯁꯟ ꯂꯥꯟ ꯃꯈꯜ ꯑꯃꯅꯤ ꯍꯥꯏꯕꯗꯣ ꯍꯧꯖꯤꯛꯇꯤ ꯇꯁꯦꯡ ꯇꯁꯦꯡꯅ ꯃꯤꯌꯥꯝꯗ ꯈꯪꯍꯟꯕ, ꯑꯗꯒꯤ ꯃꯥꯂꯦꯝꯒꯤ ꯃꯤꯌꯥꯝꯗ ꯈꯪꯍꯟꯕ ꯃꯇꯝꯗꯨ ꯑꯣꯏꯔꯦꯕ꯫ ꯍꯥꯏꯕꯗꯤ ꯃꯈꯣꯏꯅ ꯂꯥꯟ ꯑꯃꯗꯤ ꯐꯣꯜ ꯏꯟꯐꯣꯔꯃꯦꯁꯟ, ꯐꯣꯜ ꯑꯦꯂꯤꯒꯦꯁꯟ ꯃꯌꯥꯝ ꯄꯤꯁꯟꯕꯅ ꯑꯩꯈꯣꯏꯅ ꯃꯈꯣꯏꯒꯤ ꯃꯊꯛꯇ ꯑꯩꯈꯣꯏꯒꯤ ꯀꯩꯅꯣ ꯅꯝꯊꯅꯕ, ꯑꯗꯒꯤ ꯑꯩꯈꯣꯏꯒꯤ ꯀꯝꯃ꯭ꯌꯨꯅꯤꯇꯤ ꯃꯆꯥ ꯃꯨꯊꯠꯅꯕ ꯍꯣꯠꯅꯕꯅꯤ ꯀꯥꯏꯅ ꯍꯥꯏꯔꯤꯕ ꯑꯗꯨꯒꯨꯝꯕ ꯐꯣꯜ ꯑꯦꯂꯤꯒꯦꯁꯟ, ꯐꯣꯜ ꯏꯟꯐꯣꯔꯃꯦꯁꯟ ꯃꯌꯥꯝ ꯄꯤꯔꯤꯕꯁꯦ ꯃꯁꯤ ꯁꯦꯡꯗꯣꯛꯄ ꯑꯃ ꯆꯪꯕ ꯍꯥꯏꯇꯥꯔꯦ꯫ ꯕꯤꯔꯦꯟꯕꯨ ꯊꯝꯕ ꯁꯨꯡꯌꯥ ꯌꯥꯔꯣꯏ꯫ ꯉꯁꯤꯒꯤ ꯂꯩꯉꯥꯛꯅ ꯑꯣꯏꯔꯤꯕ ꯑꯗꯨꯒꯨꯝꯕ ꯕꯤꯔꯦꯟꯅ ꯂꯨꯆꯤꯡꯂꯤꯕ ꯁꯤꯒꯨꯝꯕ ꯀꯩꯅꯣꯁꯦ, ꯁꯔꯀꯥꯔꯁꯦ, ꯁꯤꯗꯩꯗ ꯑꯣꯄꯣꯖꯤꯁꯟ ꯔꯨꯂꯤꯡ ꯊꯤꯗꯅ ꯆꯞ ꯆꯥꯅ ꯇꯧꯔꯒ ꯃꯅꯤꯄꯨꯔ ꯏꯃꯥꯁꯦ ꯑꯃꯨꯛꯇꯪ ꯃꯁꯛ ꯊꯣꯛꯅ ꯀꯟꯃꯤꯟꯅꯁꯤ꯫ ꯆꯤꯡ ꯑꯃꯗꯤ ꯇꯝ ꯍꯥꯏꯅ ꯈꯥꯏꯗꯣꯛꯄꯤꯒꯅꯨ, ꯆꯤꯡ ꯇꯝ ꯈꯥꯏꯗꯣꯛꯄ ꯌꯥꯔꯣꯏ꯫ ꯆꯤꯐ ꯃꯤꯅꯤꯁꯇꯔ ꯑꯃ ꯑꯣꯏꯅ ꯃꯥꯒꯤ ꯀ꯭ꯋꯥꯂꯤꯇꯤ, ꯃꯗꯨꯒꯤ ꯃꯥꯒꯤ ꯆꯞ ꯆꯥꯕꯤ ꯃꯥꯒꯤ ꯄꯋꯥꯔꯗꯣ, ꯃꯥꯒꯤ ꯐꯪꯐꯝ ꯊꯣꯛꯄ, ꯃꯥꯅ ꯇꯧꯐꯝ ꯊꯣꯛꯄ ꯊꯕꯛꯇꯣ ꯆꯞ ꯆꯥꯅ ꯇꯧ꯫ ꯆꯤꯡ ꯑꯃꯗꯤ ꯇꯝ ꯍꯥꯏꯕ ꯂꯩꯇꯦ꯫ ꯑꯗꯨꯒ ꯀꯣꯝꯕꯤꯡ ꯑꯣꯄꯔꯦꯁꯟ ꯇꯧꯕ ꯇꯥꯔꯒꯁꯨ ꯆꯤꯡ ꯈꯛꯇꯗ ꯇꯧꯕ ꯌꯥꯔꯣꯏ, ꯇꯝꯄꯥꯛ ꯈꯛꯇꯗ ꯇꯧꯕ ꯌꯥꯔꯣꯏ, ꯍꯣꯜ ꯑꯅꯤꯃꯛ ꯇꯧꯕꯤꯌꯨ꯫ ꯂꯣꯏꯅꯅ ꯁꯤꯒꯨꯝꯕ ꯑꯩꯒꯤ ꯑꯣꯏꯅ ꯁꯔꯀꯥꯔ ꯄꯥꯏꯔꯀꯥꯟꯗ ꯃꯇꯤꯡ ꯂꯩꯕ ꯁꯔꯀꯥꯔ ꯑꯃ, ꯃꯤꯌꯥꯝꯒꯤꯗꯃꯛꯇ ꯈꯟꯕ ꯁꯔꯀꯥꯔ ꯑꯃ ꯑꯣꯏꯔꯒꯗꯤ, ꯉꯁꯤ ꯏꯃꯥ ꯏꯕꯦꯜꯁꯤꯡꯅ ꯁꯣꯔꯣꯛꯇ ꯊꯣꯛꯇꯅ ꯑꯍꯤꯡ ꯂꯦꯛꯏꯕ, ꯏꯆꯥ ꯏꯁꯨ ꯃꯌꯥꯝ ꯑꯃꯅ ꯅꯣꯡꯃꯩ ꯒꯨꯂꯤꯅ ꯄꯥꯟꯗꯅ ꯀꯌꯥ ꯑꯃ ꯊꯋꯥꯏꯅ ꯄꯣꯟꯊꯥ ꯑꯣꯏꯈ꯭ꯔꯕ ꯄꯨꯝꯅꯃꯛꯁꯦ ꯎꯕꯤꯔꯀꯥꯟꯗ, ꯉꯁꯤꯒꯤ ꯂꯩꯉꯥꯛꯂꯣꯏꯁꯤꯡꯁꯤꯅ ꯆꯞ ꯆꯥꯅ ꯀꯣꯛ ꯄꯨꯟꯁꯤꯟꯕꯤꯔꯒ, ꯑꯩꯒꯤ ꯃꯥꯒꯤ ꯃꯤꯒꯤ ꯍꯥꯏꯕ ꯂꯩꯇꯅ, ꯗꯣꯂꯥ ꯗꯣꯂꯤ ꯑꯃꯠꯇ ꯈꯥꯏꯗꯅ, ꯑꯩꯈꯣꯏꯅ ꯍꯥꯏꯖꯅꯤꯡꯉꯤꯗꯤ ꯃꯅꯤꯄꯨꯔ ꯀꯩꯊꯦꯜ ꯅꯨꯄꯤ ꯃꯔꯨꯞꯀꯤ ꯁꯥꯏꯠꯇꯒꯤꯗꯤ ꯆꯨꯡꯁꯤꯟꯅꯕꯤꯔꯣ, ꯑꯗꯨꯒ ꯏꯔꯝꯗꯝ ꯏꯖꯥꯇꯤꯁꯦ ꯀꯟꯃꯤꯟꯅꯔꯁꯤ꯫ ꯑꯩꯈꯣꯏ ꯏꯟꯗꯤꯌꯥꯒꯤ ꯗꯦꯃꯣꯀ꯭ꯔꯦꯁꯤꯁꯤ ꯃꯥꯂꯦꯝꯗ ꯈ꯭ꯋꯥꯏꯗꯒꯤ ꯂꯥꯔꯖꯦꯁ ꯗꯦꯃꯣꯀ꯭ꯔꯦꯁꯤꯅꯤ ꯍꯥꯏꯔꯤꯕꯅꯤ꯫ ꯑꯗꯨꯕꯨ ꯔꯥꯏꯠ ꯇꯨ ꯂꯥꯏꯐ ꯐꯖꯅ ꯄ꯭ꯔꯣꯇꯦꯛ ꯇꯧꯕ ꯉꯝꯗꯕ, ꯐꯖꯅ ꯁꯦꯐꯒꯥꯔꯗ ꯄꯤꯕ ꯉꯝꯗꯕ, ꯁꯤꯒꯨꯝꯕ ꯑꯩꯈꯣꯏꯒꯤ ꯃꯈꯜꯒꯤ ꯗꯦꯃꯣꯀ꯭ꯔꯦꯁꯤꯁꯦ, ꯃꯁꯤ ꯑꯩꯈꯣꯏꯒꯤ ꯁ꯭ꯇꯦꯠ ꯒꯣꯔꯃꯦꯟ ꯑꯃꯗꯤ ꯁꯦꯟꯇ꯭ꯔꯦꯜ ꯒꯣꯔꯃꯦꯟꯒꯤ ꯂꯩꯕꯒꯤ ꯋꯥꯍꯟꯊꯣꯛ ꯂꯩꯔꯤꯕ꯭ꯔꯥ ꯍꯥꯏꯕꯁꯤ ꯑꯃ ꯑꯩꯈꯣꯏꯒꯤ ꯃꯤꯌꯥꯝꯅ ꯉꯁꯤꯗꯤ ꯍꯪꯅꯔꯛꯂꯦ ꯍꯥꯏꯇꯥꯔꯦ꯫ ꯑꯗꯨꯅ ꯑꯩꯈꯣꯏꯒꯤ ꯏꯟꯗꯤꯌꯥ ꯒꯣꯔꯃꯦꯟꯒꯤ ꯃꯀꯣꯛ ꯊꯣꯡꯕ ꯑꯗꯨꯒꯨꯝꯕ ꯑꯩꯈꯣꯏꯒꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯉꯁꯤ ꯐꯥꯎꯕꯗ ꯍꯥꯏꯔꯤꯕ ꯑꯩꯈꯣꯏ ꯃꯅꯤꯄꯨꯔꯒꯤ ꯂꯩꯔꯤꯕ ꯏꯁꯨ ꯑꯁꯤꯒꯤ ꯃꯇꯥꯡꯗ ꯀꯔꯤꯒꯨꯝꯕ ꯋꯥꯐꯝ ꯑꯃꯠꯇ ꯐꯣꯡꯗꯣꯛꯇꯕꯁꯦ, ꯃꯁꯤꯃꯛ ꯃꯅꯤꯄꯨꯔ ꯑꯁꯤꯗ ꯀꯔꯝꯕ ꯃꯈꯜꯒꯤ ꯃꯤꯠꯌꯦꯡ ꯌꯦꯡꯉꯀꯥꯟꯗ ꯑꯩꯈꯣꯏꯒꯤ ꯀꯔꯝꯕ ꯃꯈꯜꯒꯤ ꯇ꯭ꯔꯤꯠꯃꯦꯟ ꯑꯩꯈꯣꯏꯗ ꯇꯧꯕꯤꯔꯤꯕ ꯍꯥꯏꯕ ꯋꯥꯐꯝꯁꯦ, ꯃꯁꯤ ꯑꯃ ꯑꯩꯈꯣꯏ ꯍꯪꯖꯅꯤꯡꯉꯤ꯫ ꯂꯣꯏꯅꯅ ꯑꯩꯈꯣꯏꯒꯤ ꯒꯣꯔꯃꯦꯟ ꯑꯣꯐ ꯏꯟꯗꯤꯌꯥꯅ ꯑꯁꯤꯒꯨꯝꯕ ꯑꯩꯈꯣꯏꯒꯤ ꯃꯅꯤꯄꯨꯔꯒꯤ ꯑꯣꯏꯕ ꯃꯣꯕ ꯚꯥꯏꯑꯣꯂꯦꯟꯁ ꯀꯌꯥ ꯑꯃ ꯊꯣꯛꯈ꯭ꯔꯤꯕ ꯃꯌꯥꯝ ꯑꯁꯦ ꯃꯣꯕ, ꯑꯩꯈꯣꯏꯒꯤ ꯚꯥꯏꯑꯣꯂꯦꯟꯁ ꯊꯤꯌꯦꯇꯔ ꯑꯣꯏꯅ, ꯗ꯭ꯔꯃꯥ ꯑꯣꯏꯅ ꯑꯩꯈꯣꯏꯒꯤ ꯈꯨꯠ ꯄꯨꯜꯂꯒ ꯌꯦꯡꯂꯕ꯭ꯔꯥ ꯍꯥꯏꯕꯒꯤ ꯑꯩꯈꯣꯏꯒꯤ ꯋꯥꯍꯪ ꯑꯃ ꯑꯩꯈꯣꯏꯗ ꯊꯣꯔꯛꯑꯦ ꯍꯥꯏꯇꯥꯔꯦ꯫ ꯃꯅꯤꯄꯨꯔꯁꯤꯒꯤ ꯂꯩꯔꯤꯕ ꯆꯤꯡ ꯑꯃꯁꯨꯡ ꯇꯝꯒ ꯂꯣꯟꯅꯕꯗ ꯂꯩꯕ ꯃꯩꯇꯩꯒꯤ ꯈꯨꯟꯁꯤꯡ, ꯑꯗꯨꯒ ꯆꯤꯡꯗ ꯇꯥꯔꯤꯕ ꯃꯩꯇꯩ ꯈꯨꯟꯁꯤꯡ ꯑꯁꯤ ꯂꯣꯏꯅꯃꯛ ꯇꯥꯟꯊꯣꯛꯈ꯭ꯔꯦ ꯍꯥꯏꯔꯒ ꯃꯈꯣꯏꯒꯤ ꯑꯣꯏꯕ, ꯑꯩꯈꯣꯏꯒꯤ ꯆꯤꯡ ꯀꯨꯀꯤꯒꯤ ꯑꯣꯏꯕ, ꯑꯗꯨꯒ ꯃꯤꯖꯣꯁꯤꯡꯒꯤ ꯑꯣꯏꯕ ꯂꯝ ꯑꯃꯈꯛ ꯑꯩꯈꯣꯏ ꯃ꯭ꯌꯥꯟꯃꯥꯔꯗꯒꯤ ꯆꯦꯜꯂꯛꯑꯒ ꯃꯅꯤꯄꯨꯔꯁꯤꯗ ꯃꯤꯅꯤ ꯃ꯭ꯌꯥꯟꯃꯥꯔꯒꯨꯝꯕ ꯑꯃ, ꯆꯤꯟ ꯀꯨꯀꯤ ꯗꯣꯃꯤꯅꯦꯇꯦꯠ ꯂꯦꯟ ꯑꯃ ꯁꯦꯝꯒꯦ ꯍꯥꯏꯕꯒꯤ ꯋꯥꯈꯜꯂꯣꯟꯁꯤꯒ ꯂꯣꯏꯅꯅ ꯆꯪꯁꯤꯜꯂꯛꯄ ꯈꯣꯡꯖꯪꯅꯤ ꯍꯥꯏꯅ ꯑꯩ ꯈꯟꯖꯩ꯫ ꯍꯧꯖꯤꯛ ꯃꯩꯇꯩ ꯂꯩꯕꯥꯛꯀꯤ ꯇꯪꯗꯨ ꯂꯩꯇꯥꯗꯕ ꯑꯣꯏꯔꯛꯂꯤꯕ ꯐꯤꯕꯝꯁꯤꯗ, ꯍꯥꯏꯕꯗꯤ ꯄ꯭ꯔꯃꯥꯟ ꯑꯃꯗ ꯑꯩꯈꯣꯏꯅ ꯅꯣꯡ ꯀꯟꯅ ꯆꯨꯔꯛꯄ ꯃꯇꯝꯗ ꯁꯥꯇꯤꯟ ꯇꯨꯞꯄꯒ ꯅꯣꯡ ꯆꯣꯠꯍꯟꯗꯕꯒꯨꯝ, ꯑꯩꯈꯣꯏ ꯑꯣꯏꯔꯛꯏꯕ ꯐꯤꯕꯝꯁꯤꯗ ꯑꯩꯈꯣꯏ ꯅꯣꯡ ꯆꯨꯕꯅꯦꯅ ꯈꯜꯂꯒ ꯑꯩꯈꯣꯏ ꯁꯥꯇꯤꯟ ꯇꯨꯞꯀꯅꯤ ꯍꯥꯏꯕ ꯋꯥꯐꯝꯗꯨꯅꯤ ꯑꯩꯈꯣꯏꯅ ꯊꯝꯖꯅꯤꯡꯉꯤꯁꯦ꯫ ꯃꯐꯝ ꯈꯨꯗꯤꯡꯒꯤ ꯃꯅꯤꯄꯨꯔꯒꯤ ꯀꯥꯆꯤꯟ ꯀꯣꯌꯥ ꯊꯨꯡ ꯁꯤꯟꯕ ꯊꯨꯡꯅ ꯃꯐꯝ ꯈꯨꯗꯤꯡꯒꯤ ꯂꯥꯟꯗꯥ ꯆꯠꯊꯗꯨꯅ ꯑꯩꯈꯣꯏ ꯃꯤꯆꯝ ꯀꯌꯥꯒꯤ ꯄꯨꯟꯁꯤ ꯑꯃꯗꯤ ꯁꯦꯀ꯭ꯌꯨꯔꯤꯇꯤ ꯏꯆꯤꯟ ꯏꯅꯥꯎꯁꯤꯡꯒꯤ ꯄꯨꯟꯁꯤ ꯃꯤꯈꯝꯅꯍꯟꯈ꯭ꯔꯦ꯫ ꯌꯨꯝ ꯀꯌꯥ ꯑꯃꯅ ꯃꯩ ꯊꯥꯗꯨꯅ ꯃꯥꯡꯍꯟꯕꯤꯈ꯭ꯔꯦ꯫ ꯑꯁꯤꯒꯨꯝꯕ ꯊꯧꯑꯣꯡ ꯑꯁꯤ ꯑꯩꯈꯣꯏ ꯌꯦꯜꯍꯧꯃꯤ ꯀꯟꯕ ꯂꯨꯞ ꯃꯅꯤꯄꯨꯔꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯕ ꯐꯣꯡꯗꯣꯛꯆꯔꯤ꯫ ꯂꯣꯏꯅ ꯂꯣꯏꯅꯅ ꯇꯝꯄꯥꯛꯀꯤ ꯗꯤꯁꯇ꯭ꯔꯤꯛ ꯇꯔꯨꯛꯇꯅ ꯀꯥꯔꯐ꯭ꯌꯨ ꯊꯝꯖꯤꯟꯕ, ꯑꯗꯨꯒ ꯆꯤꯡꯒꯤ ꯗꯤꯁꯇ꯭ꯔꯤꯛꯁꯤꯡꯗꯅ ꯀꯥꯔꯐ꯭ꯌꯨ ꯑꯁꯤ ꯂꯧꯊꯣꯛꯇꯨꯅ ꯌꯥꯝꯅ ꯐ꯭ꯔꯤ ꯃꯨꯚꯃꯦꯟ ꯇꯧꯍꯟꯕ, ꯑꯗꯨꯒꯨꯝꯕ ꯁꯔꯀꯥꯔꯒꯤ ꯊꯧꯑꯣꯡ ꯑꯗꯨꯕꯨꯁꯨ ꯑꯩꯈꯣꯏ ꯌꯦꯜꯍꯧꯃꯤ ꯀꯟꯕ ꯂꯨꯞꯀꯤ ꯃꯥꯏꯀꯩꯗꯒꯤ ꯑꯆꯥꯟ ꯃꯤꯔꯥꯏ ꯅꯥꯏꯕ ꯑꯗꯨꯒꯨꯝꯕ ꯃꯤꯠꯌꯦꯡ ꯑꯁꯤ ꯑꯀꯟꯕ ꯃꯑꯣꯡꯗ ꯀꯟꯗꯦꯝ ꯇꯧꯕ ꯐꯣꯡꯗꯣꯛꯆꯔꯤ꯫ ꯆꯤꯟ ꯀꯨꯀꯤ ꯑꯃꯗꯤ ꯁꯨ ꯇꯧꯅꯔꯤꯕ ꯀꯨꯀꯤꯁꯤꯡꯁꯦ, ꯁꯨ ꯍꯥꯏꯕꯁꯤ ꯃꯥꯒꯤ ꯔꯨꯜ ꯑꯦꯟ ꯔꯤꯒꯨꯂꯦꯁꯟ ꯂꯩꯔꯤꯕꯅꯤ꯫ ꯅꯣꯡꯃꯩ ꯑꯁꯨꯛ ꯄꯥꯏꯕ ꯌꯥꯕ, ꯑꯗꯨꯒ ꯑꯩꯈꯣꯏꯒꯤ ꯄ꯭ꯔꯣꯇꯦꯛꯁꯟ ꯇꯧꯅꯕꯒꯤꯗꯃꯛꯇ ꯅꯣꯡꯃꯩ ꯑꯁꯨꯛ ꯊꯝꯒꯗꯧꯕ, ꯄꯦꯇ꯭ꯔꯣꯂꯤꯡ ꯆꯠꯄꯗ ꯑꯁꯨꯛ ꯊꯝꯒꯗꯧꯕ ꯍꯥꯏꯕ ꯁꯨꯒꯤ ꯔꯨꯜ ꯑꯃꯗꯤ ꯁꯣꯏꯗꯅ ꯂꯩꯔꯝꯒꯅꯤ ꯍꯥꯏꯅ ꯈꯜꯂꯤ꯫ ꯃꯁꯤꯁꯤꯗ ꯃꯗꯨꯒꯤ ꯔꯨꯜꯗꯨ ꯄꯨꯝꯊꯨ ꯊꯨꯒꯥꯏꯔꯀꯥꯟꯗ ꯆꯠꯂꯛꯏꯕ ꯀꯨꯀꯤ ꯃꯤꯂꯤꯇꯦꯟꯁꯤꯡ, ꯁꯨ ꯂꯩꯅꯔꯤꯕꯁꯤꯡꯁꯤ ꯄꯅꯤꯁꯃꯦꯟ ꯄꯤꯕꯒꯤ ꯃꯍꯨꯠꯇ ꯃꯣꯏꯅ ꯂꯝ ꯍꯦꯟꯖꯟ ꯍꯦꯟꯖꯜꯂꯀꯥꯟꯗ ꯃꯩꯇꯩ ꯇꯝꯄꯥꯛꯇ ꯂꯥꯟꯗꯥꯔꯛꯄ ꯍꯥꯏꯕꯁꯦ ꯏꯟꯗꯤꯌꯥ ꯒꯣꯔꯃꯦꯟꯒꯤ ꯆꯥꯎꯔꯕ ꯈꯨꯠꯁꯤꯜ ꯑꯃ ꯂꯩꯔꯦ ꯍꯥꯏꯕꯁꯤꯅꯤ ꯑꯩꯈꯣꯏꯅ ꯆꯤꯡꯅꯔꯤꯕ꯫ ꯑꯗꯨꯒ ꯄ꯭ꯔꯥꯏꯝ ꯃꯤꯅꯤꯁꯇꯔꯅ ꯉꯁꯤ ꯐꯥꯎꯕꯗ ꯀꯔꯤꯒꯨꯝꯕꯤ ꯑꯃꯐꯥꯎ ꯄꯟꯗꯕ, ꯃꯐꯝ ꯃꯐꯝ ꯈꯨꯗꯤꯡꯗ ꯃꯥꯅ ꯑꯗꯨꯗ ꯆꯠꯂꯦ, ꯑꯗꯥꯗ ꯆꯠꯂꯦ ꯍꯥꯏꯗꯅ ꯂꯩꯊꯣꯛꯑꯦ ꯍꯥꯏꯔꯀꯥꯟꯗ, ꯃꯅꯤꯄꯨꯔꯗ ꯁꯤꯔꯤꯕ ꯃꯤꯌꯥꯝꯁꯤꯡꯁꯦ ꯄ꯭ꯔꯥꯏꯝ ꯃꯤꯅꯤꯁꯇꯔꯒꯤ ꯈꯨꯠ ꯌꯥꯎꯅ ꯍꯥꯠꯂꯕ꯭ꯔꯥ ꯍꯥꯏꯕꯒꯤ, ꯑꯗꯨꯒ ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯒꯤ ꯈꯨꯠ ꯌꯥꯎꯅ ꯍꯥꯠꯂꯕ꯭ꯔꯥ ꯍꯥꯏꯕꯁꯤꯒꯤ ꯆꯤꯡꯅꯕ ꯑꯩꯈꯣꯏꯗ ꯂꯩꯖꯩ꯫ ꯑꯩꯈꯣꯏꯁꯤ ꯍꯧꯖꯤꯛ ꯀꯔꯤ ꯇꯧꯔꯤ? ꯃꯈꯣꯏꯗꯤ ꯁꯤꯕ ꯌꯥꯔꯦ ꯍꯥꯏꯅ ꯆꯪꯉꯛꯄꯗꯤ ꯑꯩꯈꯣꯏꯗꯤ ꯉꯥꯛꯊꯣꯛꯆꯕꯅꯤ, ꯑꯩꯈꯣꯏꯗꯤ ꯃꯤ ꯑꯃ ꯁꯤꯕ ꯄꯥꯝꯃꯨꯏ꯫ ꯃꯣꯏꯗꯤ ꯂꯝ ꯂꯩꯇ꯭ꯔꯒ ꯁꯤꯔꯨꯔꯁꯨ ꯌꯥꯔꯦ ꯍꯥꯏꯅ ꯆꯪꯉꯛꯄꯅꯤ꯫ ꯄꯣꯄꯤ ꯊꯥꯖꯟꯕ, ꯗ꯭ꯔꯒ ꯂꯂꯣꯟꯕꯗꯒꯤ ꯄꯣꯄꯤ ꯊꯥꯖꯟꯕꯗꯒꯤ ꯆꯤꯡꯒꯤ ꯂꯩꯍꯥꯎ ꯃꯌꯥꯝ ꯃꯥꯡꯉꯛꯄ, ꯀ꯭ꯂꯥꯏꯃꯦꯠ ꯆꯦꯟꯖ ꯇꯧꯔꯛꯄ ꯄꯨꯝꯅꯃꯛꯁꯦ ꯃꯁꯤ ꯀꯔꯤꯒꯤꯅꯣ ꯍꯥꯏꯅ ꯍꯥꯏꯕꯁꯦ, ꯃꯈꯣꯏꯅ ꯀꯔꯤꯒꯤꯗꯃꯛꯇ ꯍꯧꯖꯤꯛꯇ ꯗ꯭ꯔꯣꯟ ꯊꯥꯖꯤꯜꯂꯒ ꯑꯩꯈꯣꯏ ꯀꯩꯅꯣꯗ ꯀꯗꯥꯏꯗ ꯄꯣꯄꯤ ꯊꯥꯔꯤ, ꯀꯗꯥꯏꯗ ꯀꯔꯤ ꯇꯧꯔꯤ ꯌꯦꯡꯅꯤ ꯍꯥꯏꯕꯁꯦ, ꯃꯁꯤꯗꯤ ꯃꯤ ꯍꯥꯠꯄ ꯂꯣꯏꯔꯀꯥꯟꯗ ꯄꯦꯜꯂꯦ꯫ ꯑꯗꯨꯅꯗꯤ ꯃꯅꯤꯄꯨꯔꯒꯤ ꯃꯩꯇꯩ ꯈꯔ ꯁꯤꯔꯕꯅꯤꯅ ꯑꯩꯈꯣꯏ ꯄꯦꯜꯂꯦ꯫ ꯃꯈꯥ ꯇꯥꯕ ꯑꯆꯨꯝꯕ ꯈꯔ ꯇꯧꯁꯤꯟꯅꯒꯦ ꯍꯥꯏꯕꯒꯤ ꯊꯧꯔꯥꯡꯗꯨꯗꯤ ꯑꯩꯈꯣꯏꯅ ꯌꯥꯅꯤꯡꯗꯦ꯫ Article 355, but still the situation of the Manipur are not out of control, and it's a totally failure of the government. And even that our honorable Prime Minister is a very reluctant to take the strong action to restore the peace and normalcy in the Manipur. We want peace and normalcy in the Manipur. We want unity and our the integration of territorial integration of the Manipur. ꯍꯧꯖꯤꯛ ꯍꯧꯖꯤꯛꯀꯤ ꯑꯣꯏꯔꯤꯕ ꯐꯤꯕꯝ, ꯃꯅꯤꯄꯨꯔꯗ ꯂꯩꯔꯤꯕ ꯇꯔꯃꯣꯏꯜ ꯑꯁꯤ ꯀꯅꯥꯒꯨꯝꯕ ꯃꯄꯥꯟꯗꯒꯤ ꯆꯪꯂꯛꯄ ꯏꯂꯤꯒꯦꯜ ꯏꯃꯤꯒ꯭ꯔꯦꯟꯠꯁꯤꯡꯁꯤꯅ ꯅꯥꯔꯀꯣ ꯇꯦꯔꯣꯔꯤꯖꯝꯒꯤ ꯈꯨꯠꯊꯥꯡꯗ ꯆꯪꯁꯤꯜꯂꯛꯂꯒ ꯑꯩꯈꯣꯏ ꯃꯁꯦꯜ ꯏꯟꯗꯤꯖꯤꯅꯁ ꯄꯤꯄꯜ ꯃꯌꯥꯝ ꯑꯃ ꯅꯨꯡꯁꯤꯅꯗꯅꯕ ꯊꯣꯛꯍꯟꯕꯅꯤ ꯍꯥꯏꯕꯁꯤ ꯑꯩꯈꯣꯏꯒꯤ ꯂꯩꯃꯤꯟꯅꯔꯤꯕ ꯀꯥꯡꯂꯨꯞ ꯐꯨꯔꯨꯞ ꯈꯨꯗꯤꯡꯃꯛꯅ ꯒ꯭ꯌꯥꯟ ꯇꯥꯃꯤꯟꯅꯔꯦ꯫ ꯑꯗꯨꯅ ꯒ꯭ꯌꯥꯟ ꯇꯥꯃꯤꯟꯅꯔꯕ ꯃꯇꯨꯡꯗ ꯃꯁꯤꯗꯤ ꯑꯩꯈꯣꯏ ꯁꯤꯗ ꯏꯔꯥꯡ ꯊꯣꯛꯐꯝ ꯊꯣꯛꯇꯦ꯫ ꯍꯥꯟꯅꯗꯒꯤ ꯍꯧꯅ ꯂꯩꯃꯤꯟꯅꯔꯛꯂꯕ, ꯏꯚꯟ ꯀꯨꯀꯤ ꯏꯆꯤꯟ ꯏꯅꯥꯎ ꯑꯣꯏꯔꯕꯁꯨ, ꯇꯥꯡꯈꯨꯜ ꯑꯣꯏꯔꯕꯁꯨ, ꯐꯧꯃꯩ ꯀꯣꯂꯣꯅꯤꯗ ꯂꯩꯔꯤꯕ ꯐꯧꯃꯩ ꯀꯥꯡꯕꯨ, ꯃꯥꯎ, ꯃꯔꯥꯝ ꯄꯨꯝꯅꯃꯛꯁꯦ, ꯃꯩꯇꯩ ꯂꯣꯏꯅꯃꯛꯁꯤ ꯑꯩꯈꯣꯏ ꯑꯃꯠꯇ ꯑꯣꯏꯅ ꯍꯥꯟꯅꯒꯤꯗꯧꯅ ꯄꯤꯁ ꯔꯦꯁꯇꯣꯔ ꯇꯧꯐꯝ ꯊꯣꯛꯏ, ꯅꯣꯔꯃꯦꯜꯁꯤꯗ ꯂꯩꯐꯝ ꯊꯣꯛꯏ ꯍꯥꯏꯕꯁꯤ ꯒ꯭ꯌꯥꯟ ꯇꯥꯃꯤꯟꯅꯔꯦ꯫ ꯃꯁꯤ ꯑꯩꯈꯣꯏꯒꯤ ꯃꯔꯛꯇ ꯑꯃꯒ ꯑꯃ ꯒ꯭ꯌꯥꯟ ꯇꯥꯅꯗꯅꯕ ꯁꯤꯜꯂꯒ ꯃꯄꯥꯟꯗꯒꯤ ꯂꯥꯛꯄ ꯏꯂꯤꯒꯦꯜ ꯀꯥꯡꯕꯨꯅ ꯃꯣꯏꯒꯤ ꯈꯨꯗꯣꯡ ꯆꯥꯅꯕꯒꯤ ꯂꯧꯔꯒ ꯑꯩꯈꯣꯏꯗ ꯏꯔꯥꯡ ꯊꯣꯛꯍꯟꯕꯅꯤ꯫ ꯑꯗꯨꯅ ꯃꯊꯪꯗꯗꯤ ꯀꯔꯤꯒꯨꯝꯕ ꯑꯃ ꯇꯧꯔꯕꯁꯨ ꯑꯩꯈꯣꯏꯅ ꯄꯨꯝꯅꯃꯛ ꯑꯃꯠꯇ ꯑꯣꯏꯅ, ꯑꯄꯨꯟꯕ ꯑꯣꯏꯅ ꯆꯪꯁꯜꯂꯒ ꯑꯩꯈꯣꯏ ꯔꯦꯁꯇꯣꯔ ꯄꯤꯁ ꯇꯧꯅꯕ, ꯁ꯭ꯇꯦꯠꯁꯤꯗ ꯅꯣꯔꯃꯦꯜꯁꯤ ꯄꯨꯔꯛꯅꯕ ꯍꯣꯠꯅꯃꯤꯟꯅꯒꯅꯤ꯫ ꯍꯧꯖꯤꯛ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯜꯂꯨ ꯍꯥꯏꯅ ꯏꯟꯁꯤꯜꯂꯤꯕꯁꯦ, ꯃꯁꯤꯁꯨ ꯌꯥꯝꯅ ꯃꯔꯝ ꯆꯥꯗꯕ, ꯑꯦꯕꯁꯔꯗ ꯑꯣꯏ꯫ ꯍꯥꯏꯔꯤꯕ ꯀꯨꯀꯤꯁꯤꯡ ꯑꯁꯤꯗ ꯑꯩꯈꯣꯏ ꯃꯄꯥꯟꯗꯒꯤ ꯂꯥꯛꯄ ꯏꯃꯤꯒ꯭ꯔꯦꯟꯠꯁ ꯃꯌꯥꯝꯗꯣ ꯃꯗꯨ ꯏꯟꯊꯣꯛꯈ꯭ꯔꯀꯥꯟꯗ, ꯍꯥꯟꯅꯗꯒꯤ ꯑꯩꯈꯣꯏ ꯃꯩꯇꯩ ꯂꯩꯕꯥꯛꯇ ꯂꯩꯔꯝꯕ ꯑꯩꯈꯣꯏꯒꯤ ꯀꯩꯅꯣꯁꯤꯡ, ꯇ꯭ꯔꯥꯏꯕꯦꯜ ꯏꯆꯤꯟ ꯏꯅꯥꯎꯁꯤꯡꯗꯣ, ꯑꯗꯨꯗꯤ ꯍꯧꯖꯤꯛ ꯃꯈꯣꯏ ꯃꯤꯖꯣꯔꯥꯝꯗ ꯂꯩꯌꯨ ꯍꯥꯏꯔꯒꯁꯨ ꯍꯩꯅꯔꯣꯏꯕ꯫ ꯃꯅꯤꯄꯨꯔꯒꯤ ꯏꯁꯤꯡ ꯅꯨꯡꯁꯤꯠꯇ, ꯃꯅꯤꯄꯨꯔꯒꯤ ꯂꯩꯍꯥꯎꯗ ꯆꯥꯎꯈ꯭ꯔꯕ ꯃꯌꯥꯝꯗꯣ ꯀꯃꯥꯏꯅ ꯍꯩꯅꯗꯣꯏꯅꯣ? ꯃꯁꯤ ꯑꯣꯏꯗꯕ ꯄꯣꯠꯅꯤ꯫ ꯑꯗꯨꯅ ꯍꯧꯖꯤꯛ ꯏꯟꯁꯤꯜꯂꯤꯕ ꯃꯌꯥꯝꯁꯦ ꯂꯥꯁꯇ ꯂꯣꯏꯅ ꯑꯄꯪꯕ ꯇꯥꯒꯅꯦꯕ꯫ ꯍꯧꯈꯤꯕ ꯃꯦꯒꯤ ꯇꯥꯡ 3ꯗꯒꯤ ꯏꯔꯥꯡ ꯂꯩꯕꯒꯤ ꯃꯔꯝꯅ ꯅꯦꯁꯅꯦꯜ ꯍꯥꯏꯋꯦ 37ꯗ ꯄꯦꯁꯦꯟꯖꯔ ꯒꯥꯔꯤ ꯆꯠꯄ ꯀꯤꯅꯗꯅ ꯉꯁꯤ ꯐꯥꯎꯕꯗ ꯂꯩꯔꯤ꯫ ꯃꯁꯤ ꯑꯀꯤꯕꯁꯤ ꯃꯅꯤꯄꯨꯔ ꯁꯔꯀꯥꯔꯅ ꯑꯊꯨꯕ ꯃꯇꯝꯗ ꯑꯁꯤꯒꯨꯝꯕꯁꯤ ꯃꯤꯠꯌꯦꯡ ꯆꯪꯕꯤꯗꯨꯅ ꯑꯩꯈꯣꯏꯅ ꯄꯦꯁꯦꯟꯖꯔ ꯆꯠꯄ ꯃꯇꯝꯗ ꯅꯤꯡꯇꯝꯅ ꯑꯀꯤꯕ ꯌꯥꯎꯗꯅ ꯆꯠꯄ ꯌꯥꯅꯅꯕ ꯁꯔꯀꯥꯔꯅ ꯃꯤꯠꯌꯦꯡ ꯆꯪꯕꯤꯌꯨ꯫ ꯍꯧꯖꯤꯛ ꯐꯥꯎꯕꯒꯤ ꯂꯩꯕ ꯄꯥꯝꯗꯕ ꯊꯧꯗꯣꯛꯀꯤ ꯃꯇꯥꯡꯁꯤꯗꯤ ꯑꯩꯅ ꯀꯣꯃꯦꯟ ꯈꯔꯗꯤ ꯄꯤꯖꯅꯤꯡꯉꯤ꯫ ꯑꯁꯤ ꯑꯩꯈꯣꯏꯅ ꯄꯥꯝꯕ ꯄꯣꯠꯁꯨ ꯅꯠꯇꯦ, ꯀꯅꯥꯅꯁꯨ ꯄꯥꯝꯃꯣꯏ, ꯑꯩꯈꯣꯏꯅꯁꯨ ꯄꯥꯝꯗꯦ, ꯑꯃꯅꯁꯨ ꯄꯥꯝꯗꯦ꯫ ꯑꯗꯨꯅ ꯁꯤꯗꯤ ꯌꯥꯝ ꯊꯨꯅ ꯌꯥꯔꯤꯉꯩꯗꯤ ꯋꯥꯔꯤꯁꯦ ꯂꯣꯏꯁꯤꯟꯅꯕ, ꯁꯥꯟꯇꯤ ꯑꯣꯏꯔꯛꯅꯕ, ꯍꯥꯟꯅꯒꯤ ꯄꯨꯟꯁꯤꯗ ꯃꯤ ꯃꯌꯥꯝꯁꯦ ꯑꯗꯨꯝ ꯍꯟꯖꯤꯟꯅꯕꯁꯦ ꯑꯩꯈꯣꯏꯅ ꯌꯥꯝ ꯄꯥꯝꯃꯤ꯫ ꯑꯗꯨꯒ ꯑꯩꯈꯣꯏ ꯇꯔꯞꯇꯒꯤ ꯁꯔꯀꯥꯔꯒꯤꯗ ꯑꯩꯈꯣꯏꯅ ꯑꯦꯄꯤꯜ ꯇꯧꯅꯤꯡꯕꯁꯤꯗꯤ, ꯌꯥꯔꯒꯗꯤ ꯍꯧꯖꯤꯛ ꯍꯧꯖꯤꯛ ꯄꯥꯜꯂꯤꯕ ꯁꯔꯀꯥꯔꯁꯤꯅ ꯇꯧꯕ ꯌꯥꯕ, ꯍꯣꯠꯅꯕ ꯌꯥꯕ ꯍꯣꯠꯅꯕꯤꯔꯦ ꯍꯥꯏꯔꯒ ꯑꯩꯈꯣꯏꯒꯤ ꯂꯩꯕꯥꯛꯁꯦ ꯌꯥꯝ ꯊꯨꯅ ꯁꯥꯟꯇꯤ ꯄꯨꯔꯛꯄꯤꯅꯕ ꯍꯣꯠꯅꯕꯤꯁꯅꯨ ꯍꯥꯏꯕꯁꯤ ꯑꯩꯈꯣꯏꯒꯤ ꯇꯔꯞꯇꯒꯤ ꯔꯤꯀ꯭ꯋꯦꯁꯅꯤ꯫ ꯍꯥꯏꯔꯤꯕ ꯊꯣꯛꯈ꯭ꯔꯤꯕ ꯊꯧꯗꯣꯛꯁꯤꯡ ꯑꯁꯦ ꯃꯅꯤꯄꯨꯔ ꯂꯩꯉꯥꯛ ꯑꯃꯗꯤ ꯁꯦꯟꯇ꯭ꯔꯦꯜ ꯂꯩꯉꯥꯛꯅ ꯑꯩꯈꯣꯏ ꯑꯊꯨꯕ ꯃꯇꯝꯗ ꯑꯩꯈꯣꯏ ꯈꯨꯠ ꯊꯤꯟꯖꯤꯟꯕꯤꯔꯀꯥꯟꯗ ꯉꯁꯤ ꯇꯪꯗꯨ ꯂꯩꯇꯥꯅꯗꯅ ꯂꯩꯔꯤꯕ ꯃꯤꯆꯝ ꯃꯤꯌꯥꯝ ꯑꯩꯈꯣꯏꯒꯤ ꯋꯥꯔꯤꯕ ꯑꯩꯈꯣꯏꯒꯤ ꯍꯥꯟꯅꯒꯤ ꯄꯨꯟꯁꯤ ꯃꯔꯦꯟꯗꯒꯤ ꯑꯩꯈꯣꯏꯒꯤ ꯌꯥꯝꯅ ꯋꯥꯅ ꯂꯩꯔꯤꯕꯁꯤꯡ ꯑꯁꯤ ꯑꯃꯨꯛꯀ ꯍꯟꯅ ꯍꯥꯟꯅꯒꯤ ꯃꯃꯥꯡꯒꯤ ꯂꯩꯔꯝꯕ ꯄꯨꯟꯁꯤ ꯃꯔꯦꯟꯗꯨꯗ ꯌꯥꯝꯅ ꯏꯪꯅ ꯆꯤꯛꯅ ꯁꯥꯟꯇꯤ ꯂꯩꯅ ꯂꯩꯅꯕ ꯍꯣꯠꯅꯕꯗ ꯑꯩꯈꯣꯏ ꯂꯩꯉꯥꯛ ꯑꯅꯤꯃꯛꯅ ꯑꯊꯨꯕ ꯃꯇꯝꯗ ꯊꯛꯀꯞ ꯑꯩꯈꯣꯏ ꯄꯥꯏꯈꯠꯄꯤꯅꯕ ꯍꯥꯏꯖꯔꯤ꯫ ꯑꯗꯨꯒ ꯂꯣꯏꯅ ꯂꯣꯏꯅꯅ ꯑꯩꯈꯣꯏ ꯂꯝꯗꯝꯁꯤꯗ, ꯃꯔꯨꯑꯣꯏꯅ ꯄꯂꯦꯜꯁꯤꯗ ꯃꯇꯝ ꯀꯌꯥꯒꯤ ꯃꯃꯥꯡꯗꯒꯤ ꯑꯩꯈꯣꯏ ꯐꯨꯔꯨꯞ ꯖꯥꯇꯤ ꯀꯌꯥ ꯄꯨꯟꯅ ꯈꯨꯟꯗꯥ ꯂꯩꯇꯥꯃꯤꯟꯅꯔꯤꯕ ꯃꯐꯝ ꯑꯁꯤꯗ ꯑꯩꯈꯣꯏ ꯀꯅꯥꯒꯨꯝꯕ ꯐꯨꯔꯨꯞ ꯀꯥꯡꯂꯨꯞ ꯑꯃꯠꯇꯅ ꯑꯩꯈꯣꯏ ꯁꯥꯟꯇꯤ ꯊꯨꯒꯥꯏꯕ ꯌꯥꯕ ꯊꯕꯛ ꯊꯧꯑꯣꯡ ꯑꯃꯠꯇ ꯑꯩꯈꯣꯏ ꯇꯧꯕꯤꯗꯅꯕꯁꯨ ꯍꯥꯏꯖꯔꯤ꯫ ꯃꯤꯖꯣ ꯅꯦꯁꯅꯦꯜ ꯐ꯭ꯔꯟꯠ ꯀꯧꯕ ꯑꯩꯈꯣꯏꯒꯤ ꯃꯤꯖꯣꯔꯥꯝꯗ ꯕꯦꯁ ꯇꯧꯕ ꯑꯣꯔꯒꯅꯥꯏꯖꯦꯁꯟ ꯑꯃꯒꯤ General Secretary for Information and Public Relations, ꯃꯃꯤꯡꯅ VL ꯀꯣꯔꯁꯥꯡ ꯖꯧꯅ ꯑꯣꯜ ꯑꯁꯥꯝ ꯃꯅꯤꯄꯨꯔꯤ ꯌꯨꯠ ꯑꯦꯁꯣꯁꯤꯌꯦꯁꯟꯗ ꯑꯩꯈꯣꯏꯒꯤ ꯄꯤꯔꯛꯄ, ꯐꯣꯡꯗꯣꯔꯛꯄ ꯋꯥꯐꯝ ꯑꯃꯈꯛ ꯑꯩꯈꯣꯏ ꯅꯦꯄꯣꯒꯤ ꯁꯥꯏꯠꯇꯒꯤ ꯃꯗꯨ ꯔꯤꯑꯦꯛ ꯇꯧꯖꯔꯤ꯫ ꯃꯔꯝꯗꯤ ꯃꯤꯖꯣꯔꯥꯝ ꯍꯥꯏꯕꯁꯤ ꯑꯁꯥꯝꯒꯤ ꯄꯥꯔꯠ ꯑꯃ ꯑꯣꯏꯔꯝꯕꯗꯒꯤ ꯑꯁꯥꯝꯗꯒꯤ ꯁꯤꯛꯁ ꯁꯦꯗꯨꯜ ꯂꯧꯈ꯭ꯔ ꯃꯇꯨꯡꯗ ꯁꯤꯛꯁ ꯁꯦꯗꯨꯜꯅ ꯁꯦꯝꯖꯈꯤꯕ ꯁ꯭ꯇꯦꯠ ꯑꯃꯈꯛꯅꯤ꯫ ꯃꯁꯤ ꯃꯤꯖꯣꯔꯥꯝ ꯁꯦꯝꯗ꯭ꯔꯤꯉꯩ ꯃꯃꯥꯡ, ꯏꯟꯗꯤꯌꯥ ꯂꯩꯇ꯭ꯔꯤꯉꯩꯒꯤ ꯃꯃꯥꯡꯗ ꯃꯅꯤꯄꯨꯔ ꯍꯥꯏꯕꯁꯤꯗꯤ, ꯃꯅꯤꯄꯨꯔ ꯅꯦꯁꯟꯁꯤꯗꯤ ꯂꯩꯔꯕꯅꯤ꯫ ꯑꯗꯨꯅ ꯃꯈꯣꯏꯅ ꯃꯅꯤꯄꯨꯔ ꯅꯦꯁꯟꯁꯤꯕꯨ ꯊꯨꯒꯥꯏꯔꯀꯥꯟꯗ ꯑꯁꯥꯝꯗꯒꯤ ꯁꯤꯛꯁ ꯁꯦꯗꯨꯜ ꯂꯧꯔꯒ ꯁꯦꯝꯈꯤꯕ ꯃꯤꯖꯣꯔꯥꯝ ꯁꯦꯝꯈꯤꯕ ꯑꯗꯨꯃꯥꯏꯅ ꯃꯈꯣꯏꯅ ꯃꯤꯖꯣꯔꯥꯝ, ꯑꯩꯈꯣꯏꯒꯤ ꯕ꯭ꯔꯍꯃꯥꯔꯣꯝꯗꯒꯤ ꯆꯪꯁꯤꯜꯂꯛꯏꯕ ꯇꯣꯉꯥꯟ ꯇꯣꯉꯥꯟꯕ ꯏꯟꯗꯤꯌꯥꯒꯤ ꯃꯄꯥꯟꯗꯒꯤ ꯆꯪꯁꯤꯜꯂꯛꯏꯕ ꯑꯩꯈꯣꯏꯒꯤ ꯀꯨꯀꯤ ꯃꯤꯂꯤꯇꯦꯟꯁꯤꯡꯁꯤꯒ ꯃꯥꯟꯅꯔꯒ ꯇꯣꯉꯥꯟꯕ ꯑꯩꯈꯣꯏꯒꯤ ꯃꯣꯏ ꯁꯦꯄꯔꯦꯠ ꯁ꯭ꯇꯦꯠ ꯑꯃ, ꯁꯦꯄꯔꯦꯠ ꯂꯦꯟ ꯑꯃ ꯁꯦꯝꯒꯅꯤ ꯍꯥꯏꯕꯁꯤ ꯑꯩꯈꯣꯏꯒꯤ ꯃꯁꯤ ꯃꯅꯤꯄꯨꯔ ꯃꯤꯌꯥꯝꯅꯁꯨ ꯌꯥꯔꯣꯏꯗꯕ, ꯑꯗꯨꯒ ꯃꯁꯤ ꯑꯣꯏꯊꯣꯛꯄ ꯌꯥꯔꯣꯏꯗꯕ ꯋꯥꯐꯝ ꯑꯃꯅꯤ ꯍꯥꯏꯅ ꯀꯩꯅꯣ ꯅꯦꯄꯣꯒꯤ ꯁꯥꯏꯠꯇꯒꯤ ꯊꯝꯖꯔꯤ꯫ ꯄꯤꯁ ꯄꯨꯔꯛꯅꯕ ꯑꯩꯈꯣꯏ ꯃꯌꯥꯝ ꯄꯥꯡꯁꯤ, ꯑꯩꯈꯣꯏ ꯃꯌꯥꯝ ꯊꯕꯛ ꯇꯧꯁꯤ ꯍꯥꯏꯅ ꯑꯩꯈꯣꯏ ꯋꯥꯔꯦꯞ ꯂꯧꯅꯔꯦ꯫ ꯑꯗꯨꯅ ꯑꯩꯈꯣꯏꯒꯤꯁꯨ ꯇꯥꯡꯈꯨꯜ ꯃꯌꯥꯝ ꯑꯩꯈꯣꯏꯒꯤ ꯃꯊꯛꯇ ꯇꯥꯡꯈꯨꯜꯂꯣꯡ ꯍꯥꯏꯅ ꯂꯩꯕꯅꯤꯅ, ꯇꯥꯡꯈꯨꯜꯂꯣꯡꯗ ꯇꯥꯟꯅꯔꯒ ꯇꯥꯡꯈꯨꯜꯂꯣꯟꯅ ꯁꯤ ꯇꯧꯋꯣ, ꯇꯧꯋꯣ ꯍꯥꯏꯕꯗꯨ ꯑꯩꯈꯣꯏ ꯇꯧꯕꯅꯤ꯫ ꯏꯝꯐꯥꯜꯗ ꯂꯩꯕ ꯃꯌꯥꯝꯁꯨ ꯑꯩꯈꯣꯏꯒꯤ ꯗꯤꯐꯤꯀꯜꯇꯤꯁ ꯑꯃꯁꯨꯡ ꯅꯨꯡꯉꯥꯏꯕꯗꯨ ꯃꯈꯣꯏꯕꯨ ꯄꯥꯎ ꯄꯤꯔꯒ ꯑꯩꯈꯣꯏꯁꯨ ꯄꯤꯁ ꯄꯨꯔꯛꯅꯕ ꯀꯟꯅ ꯍꯣꯠꯅꯕꯗ ꯌꯥꯎꯕꯅꯤ ꯍꯥꯏꯕꯁꯤ ꯃꯌꯥꯝꯅ ꯐꯣꯡꯗꯣꯛꯆꯩ꯫ ꯅꯥꯀꯜ ꯑꯃꯅ ꯅꯥꯀꯜ ꯑꯃꯕꯨ ꯆꯤꯡꯅꯅꯤꯡꯉꯥꯏ ꯑꯣꯏꯕ ꯊꯕꯛ ꯑꯃ ꯐꯥꯎꯕ ꯇꯧꯕꯤꯗꯅꯕ ꯑꯣꯜ ꯃꯅꯤꯄꯨꯔ ꯃꯩꯇꯩ ꯄꯥꯉꯜ ꯀꯣꯑꯣꯔꯗꯤꯅꯦꯁꯟ ꯀꯃꯤꯇꯤꯒꯤ ꯃꯥꯏꯀꯩꯗꯒꯤ ꯃꯔꯨꯑꯣꯏꯅ ꯄꯥꯉꯜ ꯀꯝꯃꯨꯅꯤꯇꯤꯗ ꯑꯩꯈꯣꯏꯅ ꯑꯄꯤꯜ ꯇꯧꯖꯔꯤ꯫ ꯑꯗꯨꯒ ꯁꯥꯏꯃꯜꯇꯦꯅꯤꯌꯁꯂꯤ ꯃꯩꯇꯩ ꯏꯆꯤꯜ ꯏꯅꯥꯎꯁꯤꯡꯗꯁꯨ ꯀꯔꯤꯒꯨꯝꯕ ꯑꯩꯈꯣꯏꯒꯤ ꯑꯁꯣꯏꯕ ꯈꯟꯊꯍꯧꯗꯕ ꯃꯤꯀꯨꯞꯇꯒꯤ ꯀꯔꯤꯒꯨꯝꯕ ꯊꯣꯛꯂꯛꯑꯕꯁꯨ ꯑꯣꯜ ꯃꯅꯤꯄꯨꯔ ꯃꯩꯇꯩ ꯄꯥꯉꯜ ꯀꯣꯑꯣꯔꯗꯤꯅꯦꯁꯟ ꯀꯃꯤꯇꯤ ꯑꯃꯗꯤ ꯁꯤꯚꯤꯜ ꯁꯣꯁꯥꯏꯇꯤ ꯂꯩꯖꯔꯤꯕꯁꯤꯡꯗ ꯄꯥꯎ ꯄꯤꯔꯒ ꯄꯥꯝꯗꯕ ꯊꯧꯗꯣꯛ ꯋꯥꯊꯣꯛ ꯊꯣꯛꯍꯟꯗꯅ ꯑꯩꯈꯣꯏꯅ ꯍꯧꯖꯤꯛ ꯇꯥꯜꯂꯤꯕ ꯗꯤꯃꯥꯟ ꯑꯁꯦ ꯁꯣꯂꯨꯁꯟ ꯐꯪꯅꯕ ꯍꯣꯠꯅꯃꯤꯟꯅꯁꯤ ꯍꯥꯏꯕ ꯋꯥꯐꯝꯁꯦ ꯑꯩꯈꯣꯏꯅ ꯑꯄꯤꯜ ꯇꯧꯖꯔꯤ꯫ ꯑꯗꯨꯒ ꯄꯥꯉꯜ ꯀꯝꯃꯨꯅꯤꯇꯤꯒꯤ ꯏꯆꯤꯜ ꯏꯅꯥꯎꯁꯤꯡꯗ ꯁꯦꯟ ꯈꯔꯒꯤꯗꯃꯛ ꯂꯨꯔꯕ ꯆꯤꯔꯕ ꯇꯥꯟꯖꯥ ꯑꯁꯤꯗ ꯀꯨꯀꯤꯒꯤ ꯒꯥꯔꯤꯕꯨ ꯑꯩꯈꯣꯏꯅ ꯂꯧꯅꯅꯕ ꯍꯣꯠꯅꯕ, ꯅꯠꯇ꯭ꯔꯒ ꯄꯩꯁꯥ ꯈꯔ ꯈꯛꯇ ꯊꯤꯅꯅꯕ ꯍꯣꯠꯅꯕ, ꯅꯠꯇ꯭ꯔꯒꯅ ꯀꯨꯀꯤꯒꯤ ꯊꯝꯃꯝꯕ ꯃꯥꯜꯆꯥꯡ ꯌꯨꯝ ꯏꯪꯈꯣꯜꯁꯦ ꯌꯣꯟꯅꯕꯒꯤ ꯀꯃꯤꯁꯟ ꯂꯧꯅꯕ ꯕ꯭ꯔꯣꯀꯔꯒꯤ ꯊꯕꯛꯁꯦ ꯈꯨꯗꯛꯇ ꯂꯦꯞꯄꯤꯌꯨ꯫ ꯇꯧꯕ ꯁꯨꯛꯌꯥ ꯌꯥꯔꯣꯏ꯫ ꯁꯔꯀꯥꯔꯒꯤ ꯑꯊꯤꯡꯕꯁꯨ ꯂꯩꯔꯕꯅꯤ꯫ ꯃꯁꯤ ꯇꯧꯔꯛꯄ ꯇꯥꯔꯕꯗꯤ ꯃꯩꯇꯩ ꯄꯥꯉꯜ ꯀꯝꯃꯨꯅꯤꯇꯤ ꯑꯩꯈꯣꯏꯅ ꯃꯥꯡ ꯊꯥꯔꯒ ꯑꯗꯨꯝ ꯍꯥꯏꯅ ꯇꯧꯔꯝꯃꯤꯕ ꯀꯗꯥꯏꯗꯒꯤ ꯑꯣꯏꯁꯅꯨ ꯚꯦꯂꯤꯗ ꯇꯥꯕ ꯃꯩꯇꯩ ꯄꯥꯉꯜꯁꯤꯒꯤ ꯃꯔꯛꯇ ꯑꯣꯜ ꯃꯅꯤꯄꯨꯔ ꯃꯩꯇꯩ ꯄꯥꯉꯜ ꯀꯣꯑꯣꯔꯗꯤꯅꯦꯇꯤꯡ ꯀꯃꯤꯇꯤꯅ ꯂꯝꯒꯤ ꯃꯇꯥꯡꯗ ꯑꯣꯏꯔꯕꯁꯨ, ꯒꯥꯔꯤꯒꯤ ꯃꯇꯥꯡꯗ ꯑꯣꯏꯔꯕꯁꯨ, ꯑꯦꯅꯤ ꯃꯩꯇꯩꯒꯤ ꯃꯦꯖꯔ ꯀꯝꯃꯨꯅꯤꯇꯤꯅ ꯅꯨꯡꯉꯥꯏꯔꯣꯏꯗꯕ ꯊꯕꯛ ꯊꯧꯔꯝ ꯑꯃ ꯐꯥꯎꯕ ꯇꯧꯕꯤꯗꯅꯕ ꯑꯔꯣꯏꯕ ꯋꯥꯔꯅꯤꯡ ꯄꯤꯖꯔꯤ꯫ ꯀꯨꯀꯤ ꯇꯨꯔꯤꯁ, ꯂꯣꯡꯔꯤ ꯁꯦꯠꯄ, ꯃꯤꯇꯩꯂꯣꯟ ꯊꯣꯛꯇꯕ, ꯃ꯭ꯌꯥꯟꯃꯥꯔꯗꯒꯤ ꯆꯪꯁꯤꯜꯂꯛꯄ, ꯃ꯭ꯌꯥꯟꯃꯥꯔꯅ ꯇꯥꯟꯊꯣꯛꯂꯛꯂꯕ ꯑꯁꯤꯒꯨꯝꯕ ꯇꯦꯔꯣꯔꯤꯁ, ꯃꯤꯆꯝ ꯄ꯭ꯔꯖꯥꯕꯨ ꯍꯥꯠꯄ ꯇꯨꯞꯄꯗ ꯍꯥꯠꯍꯟꯗ꯭ꯔꯕ ꯑꯗꯨꯒꯨꯝꯕ ꯅꯥꯔꯀꯣꯇꯤꯛꯁ, ꯅꯥꯔꯀꯣ ꯀꯨꯀꯤꯁꯤꯡꯅ ꯏꯅꯧ ꯅꯧꯅ ꯍꯧꯈꯤꯕ ꯇꯥꯔꯤꯛ 3ꯗꯒꯤ ꯂꯦꯞꯇꯅ ꯃꯤꯆꯝ ꯄ꯭ꯔꯖꯥꯗ ꯅꯣꯡꯃꯩ ꯃꯔꯨ, ꯅꯣꯡꯃꯩ ꯃꯆꯤꯟ ꯑꯣꯟꯁꯤꯟꯗꯨꯅ ꯑꯐꯪ ꯑꯐꯪꯕ ꯍꯥꯠꯂꯛꯏꯕꯁꯤ ꯑꯩꯈꯣꯏꯅ ꯑꯃꯨꯛꯇꯪ ꯃꯇꯧ ꯀꯔꯝ ꯇꯧꯔꯒ ꯑꯩꯈꯣꯏ ꯃꯥꯟꯅꯔꯒ ꯑꯩꯈꯣꯏ ꯄꯨꯂꯞ ꯄꯨꯟꯁꯤꯜꯂꯒ ꯑꯃꯨꯀꯣ ꯇꯨꯄꯨꯀꯣ, ꯀꯣꯀꯣꯃꯤ ꯅꯨꯡꯀꯣꯃꯤ ꯄꯨꯝꯅꯃꯛ ꯑꯩꯈꯣꯏ ꯑꯃꯠꯇ ꯑꯣꯏꯅ ꯍꯥꯏꯔꯤꯕ ꯊꯤꯝ ꯑꯁꯤꯗ ꯆꯪꯁꯤꯟꯃꯤꯟꯅꯗꯨꯅ ꯑꯩꯈꯣꯏ ꯃꯅꯤꯄꯨꯔ ꯑꯄꯨꯟꯕ ꯑꯣꯏꯅ ꯑꯩꯈꯣꯏ ꯑꯄꯨꯟꯕ ꯄꯤꯄꯜ ꯀꯟꯚꯦꯟꯁꯟ ꯑꯃ ꯐꯝꯖꯈ꯭ꯔꯦ꯫ ꯃꯗꯨꯒꯤ ꯃꯈꯥ ꯇꯥꯔꯛꯄ ꯑꯣꯏꯅ ꯑꯩꯈꯣꯏ ꯑꯃꯨꯛ ꯅꯣꯡꯃꯒꯤ ꯀꯥꯡꯗꯅ ꯑꯩꯈꯣꯏ ꯃꯤꯇꯩꯁꯤꯡꯁꯦ ꯍꯥꯠꯂꯛꯏꯕ, ꯑꯩꯈꯣꯏ ꯂꯨꯆꯤꯡ ꯂꯣꯌꯥꯗ ꯂꯩꯔꯤꯕ, ꯃꯔꯨꯑꯣꯏꯅ ꯑꯩꯈꯣꯏꯒꯤ ꯐꯌꯦꯡꯗꯒꯤꯅ ꯑꯩꯈꯣꯏ ꯆꯨꯔꯆꯥꯟꯄꯨꯔ ꯐꯥꯎꯒꯤ ꯂꯨꯆꯤꯡ ꯂꯣꯌꯥꯗ ꯂꯩꯔꯤꯕ ꯆꯝꯖꯔꯤꯕ ꯃꯤꯇꯩ ꯄ꯭ꯔꯖꯥꯁꯤꯡ ꯑꯁꯤꯗ ꯅꯣꯡꯃꯒꯤ ꯃꯁꯤꯡ ꯊꯤꯉꯝꯗꯅ ꯅꯣꯡꯃꯒꯤ ꯑꯃꯃꯝ ꯑꯅꯤꯅꯤ ꯀꯥꯡꯗꯅ ꯍꯥꯠꯂꯤꯕꯁꯤ ꯑꯩꯈꯣꯏ ꯑꯃꯨꯛꯇꯪ ꯑꯩꯈꯣꯏꯅ ꯆꯣꯡꯊꯣꯛꯇꯨꯅ ꯑꯩꯈꯣꯏ ꯂꯥꯟꯊꯦꯡꯅꯗꯨꯅ ꯑꯩꯈꯣꯏ ꯈꯨꯡꯒꯪ ꯈꯨꯡꯒꯪꯒꯤ ꯑꯩꯈꯣꯏ ꯚꯤꯂꯦꯖ ꯐꯣꯔꯁ ꯁꯦꯝꯗꯨꯅ ꯑꯩꯈꯣꯏꯒꯤꯗꯤ ꯁꯦꯝꯖꯔꯦ꯫ ꯑꯩꯈꯣꯏ ꯃꯥꯏꯀꯩ ꯁꯣꯝꯒꯤꯗꯤ ꯏꯝꯐꯥꯜ ꯋꯦꯁꯀꯤꯗꯤ ꯑꯌꯥꯝꯕꯅ ꯄꯤꯄꯜ ꯄ꯭ꯔꯣꯇꯦꯛꯁꯟ ꯀꯃꯤꯇꯤ ꯈꯨꯡꯒꯪ ꯈꯨꯗꯤꯡꯒꯤ ꯁꯦꯝꯖꯔꯦ꯫ ꯑꯩꯈꯣꯏ ꯑꯗꯨꯅ ꯂꯥꯜꯍꯧ ꯀꯥꯗꯨꯅ ꯑꯩꯈꯣꯏ ꯍꯧꯖꯤꯛ ꯂꯥꯟꯒꯤ ꯈꯣꯡꯖꯪ ꯆꯪꯁꯤꯟꯗꯨꯅ ꯑꯩꯈꯣꯏ ꯂꯦꯞꯄ ꯂꯩꯇꯅ ꯅꯨꯡꯗꯥꯡ ꯈꯨꯗꯤꯡꯒꯤ ꯑꯩꯈꯣꯏ ꯂꯨꯆꯤꯡ ꯂꯣꯌꯥ ꯃꯅꯨꯡꯗ ꯂꯥꯟꯊꯦꯡꯅꯔꯤꯕꯁꯦ ꯑꯩꯈꯣꯏ ꯏꯁꯥꯃꯛ ꯌꯥꯎꯅ ꯑꯩꯈꯣꯏ ꯆꯣꯡꯊꯣꯛꯇꯨꯅ ꯑꯩꯈꯣꯏ ꯗꯨ ꯑꯣꯔ ꯗꯥꯏ, ꯏꯔꯩꯕꯥꯛ ꯏꯔꯝꯗꯝꯒꯤꯗꯃꯛꯇ ꯑꯩꯈꯣꯏ ꯏ ꯀꯠꯀꯅꯤ ꯍꯥꯏꯗꯨꯅ ꯑꯩꯈꯣꯏ ꯆꯣꯡꯊꯣꯛꯆꯗꯨꯅ ꯑꯩꯈꯣꯏ ꯂꯥꯟꯊꯦꯡꯅꯖꯔꯤ꯫ ꯚꯥꯔꯠꯀꯤ ꯄ꯭ꯔꯥꯏꯝ ꯃꯤꯅꯤꯁꯇꯔꯅ ꯃꯅꯤꯄꯨꯔꯒꯤ ꯃꯔꯝꯗ ꯋꯥꯍꯩ ꯃꯆꯦꯠ ꯑꯃ ꯐꯥꯎꯕ ꯍꯥꯏꯗ꯭ꯔꯤꯕ ꯀꯔꯤꯒꯤꯅꯣ? ꯑꯅꯤꯁꯨꯕ ꯋꯥꯍꯪꯗ, ꯇꯦꯔꯣꯔꯤꯁꯀꯤ ꯊꯧꯑꯣꯡꯁꯤꯡ ꯑꯁꯤ ꯆꯠꯊꯔꯛꯈꯤꯕ ꯃꯇꯨꯡ ꯅꯨꯃꯤꯠ 28ꯅꯤꯒꯤ ꯃꯇꯨꯡꯗ ꯚꯥꯔꯠꯀꯤ ꯍꯣꯝ ꯃꯤꯅꯤꯁꯇꯔ ꯑꯃꯗꯤ ꯚꯥꯔꯠꯀꯤ ꯆꯤꯐ ꯑꯣꯐ ꯑꯥꯔꯃꯤ ꯁ꯭ꯇꯥꯐ ꯐꯥꯎꯕ ꯂꯝꯗꯝꯁꯤꯗ ꯂꯥꯛꯇꯨꯅ ꯂꯩꯔꯤꯉꯩ ꯃꯇꯝꯗ ꯃꯈꯣꯏꯒꯤ ꯃꯃꯥꯡꯃꯛꯇꯗ ꯌꯦꯜꯍꯧꯃꯤꯁꯤꯡꯒꯤ ꯊꯋꯥꯏ ꯃꯥꯡꯍꯟꯕꯇ ꯅꯠꯇꯅ ꯂꯟ ꯊꯨꯝ ꯎꯠ ꯑꯣꯜꯍꯟꯈꯤꯕ, ꯂꯣꯏꯅ ꯂꯣꯏꯅꯅ ꯑꯁꯤꯕ ꯃꯁꯥ ꯐꯥꯎꯕ ꯂꯧꯊꯣꯛꯄ ꯉꯝꯈꯤꯗꯕ ꯃꯔꯝ ꯀꯔꯤꯒꯤꯅꯣ? ꯑꯍꯨꯝꯁꯨꯕ ꯑꯃꯗꯤ ꯑꯔꯣꯏꯕ ꯋꯥꯍꯪꯗ, ꯀꯨꯀꯤ MLA 10ꯒꯤ ꯑꯃꯗꯤ ꯅꯥꯒꯥꯒꯤ ꯑꯣꯏꯕ MLA 10ꯒꯤ ꯑꯣꯏꯕ ꯑꯄꯨꯟꯕ ꯐꯤꯔꯦꯞ ꯂꯥꯎꯊꯣꯛꯇꯨꯅ ꯃꯤꯌꯥꯝꯗ ꯈꯪꯍꯟꯈ꯭ꯔꯦ꯫ ꯑꯗꯨꯕꯨ ꯂꯦꯝꯍꯧꯔꯤꯕ MLA 40 ꯑꯗꯨꯒꯤ ꯑꯄꯨꯟꯕ ꯐꯤꯔꯦꯞ ꯍꯧꯖꯤꯛ ꯐꯥꯎꯕ ꯃꯤꯌꯥꯝꯗ ꯂꯥꯎꯊꯣꯛꯇꯨꯅ ꯈꯪꯍꯟꯗ꯭ꯔꯤ꯫ ꯃꯤꯌꯥꯝꯒꯤ ꯃꯤꯍꯨꯠ ꯑꯣꯏꯕꯤꯔꯤꯕ ꯃꯦꯗꯤꯌꯥꯗ ꯍꯦꯔꯣ ꯀꯨꯝꯕꯤꯔꯤꯕ MLAꯁꯤꯡꯒꯤ ꯃꯐꯝꯗ ꯁꯨꯞꯅꯒꯤ ꯗꯦꯃꯣꯀ꯭ꯔꯦꯇꯤꯛ ꯑꯣꯏꯕ ꯋꯥꯍꯪ ꯑꯍꯨꯝꯈꯛ ꯑꯁꯤ ꯍꯪꯖꯔꯤ꯫ ꯃꯁꯤꯒꯤ ꯃꯇꯤꯛ ꯆꯥꯕ ꯄꯥꯎꯈꯨꯝ ꯅꯨꯃꯤꯠ 5ꯅꯤ ꯐꯥꯎꯕꯒꯤ ꯃꯅꯨꯡꯗ ꯄꯤꯕꯤꯗꯨꯅ ꯏꯔꯝꯗꯝ ꯑꯁꯤꯒꯤ ꯌꯦꯜꯍꯧꯃꯤꯁꯤꯡꯒꯤ ꯊꯃꯣꯏꯕꯨ ꯄꯦꯜꯍꯟꯕꯤꯌꯨ, ꯅꯠꯇ꯭ꯔꯕꯗꯤ ꯂꯩꯕꯥꯛ ꯃꯤꯌꯥꯝꯒ ꯂꯣꯏꯅꯅ ꯊꯋꯥꯏ ꯃꯤꯔꯦꯜ ꯍꯥꯏꯔꯤꯕ ꯑꯣꯔꯒꯅꯥꯏꯖꯦꯁꯟ ꯑꯁꯤꯅ ꯃꯈꯜ ꯃꯈꯥ ꯀꯌꯥꯒꯤ ꯈꯣꯡꯖꯪ ꯆꯪꯁꯤꯟꯖꯔꯒꯅꯤ꯫ ꯍꯧꯖꯤꯛ ꯃꯅꯤꯄꯨꯔꯗ ꯇꯧꯔꯛꯂꯤꯕ ꯏꯔꯥꯡꯁꯤꯒꯤ ꯃꯔꯝꯁꯤꯗꯩꯗ ꯇꯣꯉꯥꯟꯕ ꯑꯦꯗꯃꯤꯅꯤꯁꯇ꯭ꯔꯦꯁꯟ ꯑꯃ ꯂꯩꯕꯒꯤ ꯀꯟꯗꯤꯁꯟ ꯂꯥꯛꯂꯤꯕꯁꯤ ꯑꯩꯈꯣꯏ ꯇꯁꯦꯡꯅ ꯌꯥꯖꯅꯤꯡꯗꯦ꯫ ꯃꯅꯤꯄꯨꯔꯗ ꯁꯨ ꯆꯠꯅꯕ ꯌꯥꯔꯣꯏ꯫ ꯚꯥꯔꯠ ꯁꯔꯀꯥꯔ ꯑꯃꯗꯤ ꯁ꯭ꯇꯦꯠ ꯁꯔꯀꯥꯔꯅ ꯉꯁꯤꯒꯤ ꯑꯣꯏꯔꯛꯂꯤꯕ ꯐꯤꯕꯝꯁꯤꯡ ꯑꯁꯦ ꯐꯖꯅ ꯁꯥꯟꯇꯤ ꯔꯛꯁꯥꯗ ꯂꯥꯛꯅꯅꯕ ꯁꯪꯗꯥꯏ ꯇꯧꯕꯤꯒꯗꯕꯅꯤ꯫ ꯑꯩꯈꯣꯏ ꯃꯩꯔꯥ ꯄꯥꯏꯕꯤꯁꯤꯡ, ꯆꯤꯡꯈꯣꯡ ꯆꯤꯡꯌꯥꯗ ꯂꯩꯔꯤꯕꯁꯤꯡꯅ ꯉꯁꯤ ꯅꯨꯄꯤ ꯂꯥꯟ, ꯑꯍꯨꯝꯁꯨꯕ ꯅꯨꯄꯤ ꯂꯥꯟ ꯊꯣꯛꯑꯔꯣꯏ ꯍꯥꯏꯕꯒꯤ ꯃꯔꯝ ꯂꯩꯇꯦ꯫ ꯕꯥꯇꯣꯟ ꯇꯧꯕꯅꯤ ꯍꯥꯏꯅ ꯂꯧꯖꯩ꯫ ꯑꯩꯈꯣꯏꯅ ꯁꯦꯟꯇ꯭ꯔꯦꯜ ꯒꯚꯔꯟꯃꯦꯟꯠꯇ ꯍꯥꯏꯖꯅꯤꯡꯕꯁꯤ, ꯁꯥꯟꯇꯤ ꯄꯨꯔꯛꯄ ꯃꯇꯝꯗ ꯑꯩꯈꯣꯏꯒꯤ ꯐꯥꯏꯅꯥꯟꯁꯤꯌꯦꯜ ꯑꯦꯁꯤꯁꯇꯦꯟꯁ ꯈꯔ ꯍꯦꯟꯅ ꯄꯤꯔꯤꯕꯁꯤꯒꯤ ꯃꯊꯛꯇ ꯄꯤꯕꯤꯕ, ꯃꯔꯝꯗꯤ ꯃꯌꯨꯝ ꯂꯩꯇꯕꯁꯤꯡꯁꯦ ꯍꯧꯖꯤꯛ ꯔꯤꯂꯤꯐ ꯀꯦꯝꯞꯇ ꯁꯥꯟꯇꯤ ꯂꯩꯌꯨ ꯌꯥꯔꯣꯏ꯫ ꯑꯗꯨꯅ ꯃꯥꯏ ꯃꯥꯒꯤ ꯂꯝꯁꯤꯡꯁꯤꯗ ꯑꯊꯨꯕꯗ ꯃꯥꯒꯤ ꯀꯩꯅꯣ ꯍꯥꯟꯅꯒꯤꯗꯧꯅ ꯑꯗꯨꯝ ꯃꯌꯨꯝꯁꯦ ꯂꯩꯍꯟꯕꯤꯕ, ꯃꯌꯨꯝ ꯃꯀꯩ ꯂꯩꯍꯟꯕꯤꯕ, ꯑꯃꯗꯤ ꯃꯥꯒꯤ ꯂꯥꯏꯚꯂꯤꯍꯨꯗꯀꯤ ꯃꯥꯅ ꯍꯤꯡꯕꯗ ꯆꯪꯕꯒꯤ ꯑꯗꯨꯒꯨꯝꯕ, ꯑꯗꯨꯒ ꯑꯩꯈꯣꯏꯒꯤ ꯁꯦꯀ꯭ꯌꯨꯔꯤꯇꯤ ꯑꯦꯔꯦꯟꯖꯃꯦꯟꯠ ꯍꯥꯏꯕꯁꯤꯡꯁꯦ ꯁꯥꯟꯇꯤꯒꯤ ꯈꯟꯅꯔꯛꯄ ꯃꯇꯝꯗ ꯃꯁꯤꯁꯨ ꯑꯩꯈꯣꯏꯅ ꯗꯤꯃꯥꯟ ꯇꯧꯖꯔꯤ꯫ ꯑꯅꯤꯁꯨꯕ ꯃꯇꯝꯗ ꯑꯩꯈꯣꯏꯒꯤ ꯑꯥꯔꯇꯤꯀꯜ 355 ꯆꯠꯅꯈ꯭ꯔꯕ ꯃꯇꯨꯡꯗ ꯑꯩꯈꯣꯏꯒꯤ ꯌꯨꯅꯤꯐꯥꯏꯗ ꯀꯃꯥꯟꯒꯤ ꯆꯤꯌꯔꯃꯦꯟꯁꯦ ꯃꯁꯤ ꯑꯩꯈꯣꯏꯒꯤ ꯑꯣꯅꯔꯦꯕꯜ CMꯕꯨ ꯑꯣꯏꯍꯟꯕꯤꯌꯨ ꯍꯥꯏꯕꯁꯤꯅꯤ ꯑꯩꯈꯣꯏꯅ ꯁꯦꯟꯇ꯭ꯔꯦꯜ ꯒꯚꯔꯟꯃꯦꯟꯠꯇ ꯑꯩꯈꯣꯏꯒꯤ ꯑꯅꯤꯁꯨꯕ ꯗꯤꯃꯥꯟꯁꯦ꯫ ꯑꯗꯨꯒ ꯑꯍꯨꯝꯁꯨꯕꯗꯅ ꯌꯥꯝꯅ ꯑꯊꯨꯕꯗ ꯑꯩꯈꯣꯏ ꯗꯦꯜꯂꯤꯗ ꯑꯩꯈꯣꯏꯒꯤ ꯌꯨꯅꯤꯌꯟ ꯍꯣꯝ ꯃꯤꯅꯤꯁꯇꯔꯒ ꯑꯩꯈꯣꯏꯒꯤ CMꯒ ꯎꯅꯈꯤꯕ ꯃꯇꯝꯗ ꯍꯤꯜ ꯑꯦꯟ ꯄ꯭ꯂꯦꯟ ꯍꯥꯏꯅ ꯑꯩꯈꯣꯏꯒꯤ ꯀꯟꯇ꯭ꯔꯣꯜ ꯇꯧꯕ ꯁꯥꯟꯇꯤꯒꯤꯁꯦ ꯃꯁꯤ ꯑꯩꯈꯣꯏ ꯌꯥꯖꯅꯤꯡꯗꯦ꯫ ꯃꯁꯤ ꯑꯩꯈꯣꯏ ꯑꯊꯨꯕꯗ ꯑꯅꯤꯃꯛ ꯄ꯭ꯂꯦꯟꯒꯤꯁꯨ ꯍꯤꯜꯒꯤꯁꯨ ꯑꯩꯈꯣꯏꯒꯤ ꯁꯥꯟꯇꯤ ꯂꯥꯛꯅꯕ ꯀꯟꯇ꯭ꯔꯣꯜ ꯇꯧꯅꯕ ꯃꯇꯝꯁꯤꯗ ꯑꯅꯤꯃꯛ ꯑꯗꯨꯝ ꯄꯨꯟ ꯄꯨꯟꯅ ꯍꯣꯝ ꯃꯤꯅꯤꯁꯇꯔꯁꯨ ꯑꯗꯨꯝ ꯌꯥꯎꯕꯤꯌꯨ, CMꯁꯨ ꯌꯥꯎꯔꯒ ꯑꯅꯤꯃꯛꯁꯦ ꯄꯨꯟꯅ ꯄꯨꯟꯅ ꯑꯗꯨꯝ ꯇꯧꯃꯤꯟꯅꯕ꯫ ꯑꯅꯤ ꯁꯦꯄꯔꯦꯠ ꯍꯥꯏꯕ ꯑꯅꯤꯁꯤ ꯍꯥꯏꯕ ꯋꯥꯍꯩꯁꯦ ꯑꯩꯈꯣꯏꯒꯤ ꯄ꯭ꯔꯖꯥꯁꯤꯡꯗ ꯇꯥꯕ ꯃꯇꯝꯗ ꯃꯁꯤꯅ ꯑꯃꯨꯛꯀ ꯍꯦꯟꯅ ꯑꯩꯈꯣꯏꯗ ꯅꯨꯡꯉꯥꯏꯇꯕ ꯏꯍꯨꯜ ꯑꯃ ꯐꯥꯎꯍꯜꯂꯤ꯫ ꯑꯗꯨꯅ ꯃꯁꯤꯃ ꯄ꯭ꯂꯦꯟ ꯑꯦꯟ ꯍꯤꯜ ꯍꯥꯏꯕꯁꯦ ꯁꯤꯃ ꯂꯧꯊꯣꯛꯄꯤꯌꯨ꯫ ꯅꯨꯡꯒꯤ ꯑꯣꯏꯕ ꯑꯩꯈꯣꯏꯒꯤ ꯋꯥꯔꯣꯜ ꯍꯥꯏꯇꯥꯔꯦ, ꯑꯩꯈꯣꯏꯅ ꯉꯁꯤ ꯃꯤꯌꯥꯝꯗ ꯄꯥꯎꯖꯦꯟꯖꯅꯤꯡꯉꯤꯕꯁꯤꯗꯤ ꯑꯇꯩ ꯅꯠꯇꯦ꯫ ꯍꯧꯖꯤꯛ ꯈꯠꯅꯔꯤꯕ ꯆꯩꯅꯔꯤꯕ ꯃꯌꯥꯝꯁꯤꯡꯁꯦ ꯀꯨꯀꯤ ꯂꯥꯜꯍꯧꯕ ꯈꯔꯅ ꯃꯣꯏꯒꯤ ꯑꯣꯏꯖꯕ ꯇꯥꯟꯅꯕꯒꯤꯗꯃꯛꯇ, ꯃꯣꯏ ꯑꯄꯥꯝꯕ ꯈꯔꯒꯤꯗꯃꯛꯇ ꯀꯨꯀꯤ ꯆꯝꯖꯔꯕ ꯏꯆꯤꯜ ꯏꯅꯥꯎ ꯃꯌꯥꯝꯁꯦ ꯁꯤꯖꯤꯟꯅꯔꯀꯥꯟꯁꯤꯗ ꯑꯩꯈꯣꯏꯒꯤ ꯃꯩꯇꯩꯒꯤ ꯃꯊꯛꯇ ꯑꯦꯇꯦꯛ ꯇꯧꯔꯒ ꯍꯤꯡꯁꯥ ꯃꯌꯥꯝ ꯊꯣꯛꯂꯛꯄꯁꯤꯅꯤ꯫ ꯃꯁꯤꯕꯨ ꯊꯤꯡꯅꯕꯒꯤꯗꯃꯛꯇ ꯄꯥꯝꯕꯩꯗꯤ ꯀꯔꯤꯅꯣ ꯍꯥꯏꯕꯗ, ꯑꯩꯈꯣꯏꯁꯤ ꯂꯝꯗꯝꯁꯤꯗ ꯄꯨꯟꯅ ꯍꯤꯡꯃꯤꯟꯅꯕ, ꯄꯨꯟꯅ ꯂꯩꯃꯤꯟꯅꯕꯅꯤꯅ, "We are the son of the soil" ꯍꯥꯏꯕ, ꯍꯥꯏꯗꯤ ꯑꯇꯩꯗꯒꯤ ꯂꯥꯛꯑꯁꯨ, ꯑꯃꯗꯒꯤ ꯂꯥꯛꯑꯁꯨ, ꯐꯨꯔꯨꯞ ꯀꯥꯡꯂꯨꯞ ꯈꯨꯗꯤꯡꯃꯛꯅ ꯂꯝꯗꯝ ꯑꯁꯤꯕꯨ ꯅꯨꯡꯁꯤꯅ, ꯑꯩꯒꯤ ꯏꯁꯥꯒꯤ ꯏꯔꯝꯗꯝꯅꯤ, ꯑꯩ ꯃꯁꯤꯒꯤ ꯁꯣꯏꯜꯁꯤꯗ ꯑꯩ ꯍꯤꯡꯉꯤꯕꯅꯦꯅ ꯈꯜꯂꯀꯥꯟꯗ ꯂꯩꯇꯥꯔꯕꯣꯏꯗꯤ, ꯑꯩꯈꯣꯏ ꯃꯤꯌꯥꯝꯁꯦ ꯃꯇꯝ ꯆꯨꯞꯄꯒꯤ ꯑꯣꯏꯅ ꯂꯝꯗꯝꯁꯤꯗ ꯆꯤꯛꯄ, ꯏꯪꯕ ꯇꯞꯄ, ꯅꯨꯡꯁꯤ ꯆꯥꯟꯅꯕ ꯍꯥꯏꯗꯨ ꯄꯨꯔꯛꯄ ꯉꯝꯒꯅꯤ ꯍꯥꯏꯕꯒꯤ ꯋꯥꯐꯝꯁꯤꯅꯤ꯫ ꯍꯧꯖꯤꯛꯀꯤ ꯁꯔꯀꯥꯔꯗ MLA 60 ꯂꯩꯔꯝꯃꯤ, 10 ꯑꯃꯅ ꯀꯨꯀꯤꯒꯤ ꯁꯥꯏꯠꯇ ꯆꯠꯈ꯭ꯔꯦ꯫ MLA 50ꯁꯦ ꯀꯩꯗꯧꯗꯅ ꯂꯩꯕꯤꯔꯤꯒꯦꯕ? ꯃꯈꯣꯏ ꯃꯃꯤꯠ ꯇꯥꯡꯕ꯭ꯔꯥ, ꯃꯅꯥ ꯄꯪꯕ꯭ꯔꯥ? CMꯗꯣ ꯚꯣꯠꯀꯤ ꯃꯇꯝꯗꯗꯤ ꯑꯉꯥꯡ ꯃꯆꯥ ꯑꯃꯗꯁꯨ ꯚꯣꯇꯔ ꯆꯜꯂꯤ ꯈꯟꯗꯦ, ꯆꯟꯗꯦ ꯈꯟꯗꯦ, ꯃꯈꯣꯡ ꯄꯥꯏꯗ ꯍꯥꯏꯖꯔꯒ ꯃꯥꯕꯨ ꯚꯣꯠ ꯀꯥꯍꯜꯂꯤ꯫ ꯃꯥꯅ ꯚꯣꯠ ꯀꯥꯔꯛꯄ ꯃꯥꯏ ꯀꯦꯟꯗꯤꯗꯦꯠ ꯀꯥꯔꯦ ꯍꯥꯏꯔꯒ ꯃꯅꯤꯄꯨꯔꯒꯤ ꯀꯦꯟꯗꯤꯗꯦꯠ ꯃꯌꯥꯝ ꯀꯥꯔꯛꯄꯗꯒꯤ ꯃꯥ ꯑꯃꯨꯛ ꯏꯂꯦꯛꯁꯟ ꯇꯧꯔꯒ ꯃꯥ CM ꯍꯥꯞꯈꯤꯕꯅꯦꯕ꯫ ꯑꯩꯈꯣꯏꯒꯤꯁꯨ ꯁꯔꯨꯛ ꯌꯥꯎꯔꯤ꯫ ꯃꯥ ꯀꯩꯗꯧꯗꯅ ꯂꯩ? ꯐꯝ ꯊꯥꯗꯣꯛꯑꯣ꯫ ꯃꯥꯅ ꯇꯧꯕ ꯉꯝꯗꯕ ꯊꯕꯛꯇꯣ ꯃꯅꯤꯄꯨꯔꯒꯤ ꯏꯃꯥ ꯏꯕꯦꯟꯁꯤꯡ ꯊꯥꯔ ꯋꯥꯔꯜ ꯋꯥꯔ ꯑꯣꯏꯅ ꯄꯥꯡꯊꯣꯛꯂꯒꯗꯤ ꯈꯨꯠꯂꯥꯏ ꯃꯇꯤꯛ ꯆꯥꯅ ꯄꯤꯌꯣ ꯍꯥꯏꯕꯁꯦ ꯑꯩ ꯃꯤꯗꯤꯌꯥꯒꯤ ꯊꯣꯡꯗ ꯍꯟꯖꯤꯟ ꯍꯟꯖꯤꯟ ꯊꯝꯖꯒꯦ꯫ ꯃꯅꯤꯄꯨꯔꯗ ꯌꯦꯡꯉꯤꯕ ꯂꯩꯉꯥꯛꯂꯣꯟꯁꯤ ꯀꯔꯝꯕ ꯃꯈꯜꯒꯤ ꯂꯩꯉꯥꯛꯂꯣꯟꯅꯣ? ꯃꯅꯤꯄꯨꯔ ꯑꯁꯤ ꯚꯥꯔꯠꯀꯤ ꯂꯝꯈꯩ ꯃꯅꯨꯡꯗ ꯌꯥꯎꯔꯕ ꯃꯦꯞꯇ ꯆꯜꯂꯕ ꯑꯗꯨꯒꯨꯝꯕ ꯂꯝꯈꯩ ꯑꯃꯗ ꯚꯥꯔꯠ ꯁꯔꯀꯥꯔꯅ ꯌꯦꯡꯗꯨꯅ ꯂꯩꯕ ꯍꯥꯏꯁꯦ ꯈꯨꯟꯅꯥꯏ ꯑꯁꯤ ꯌꯥꯝꯅ ꯆꯥꯎꯅ ꯁꯤꯡꯅꯕ, ꯂꯣꯏꯅ ꯂꯣꯏꯅꯅ ꯃꯥꯂꯦꯝꯗ ꯅꯨꯃꯤꯠ ꯇꯥꯕ ꯂꯣꯏꯕ ꯅꯥꯏꯗꯦ ꯍꯥꯏꯅ ꯕ꯭ꯔꯤꯇꯤꯁꯀꯤ ꯃꯃꯥꯡꯗ ꯏꯔꯩꯕꯥꯛꯀꯤꯗꯃꯛꯇ ꯊꯋꯥꯏ ꯍꯛꯆꯥꯡ ꯀꯠꯈ꯭ꯔꯕ ꯃꯆꯥ ꯃꯁꯨꯁꯤꯡꯅ ꯀꯃꯥꯏꯅ ꯇꯧꯅ ꯌꯦꯡ ꯂꯩꯗꯣꯏꯅꯣ? ꯍꯧꯖꯤꯛ ꯑꯩꯈꯣꯏꯒꯤ ꯑꯣꯏꯔꯤꯕ ꯐꯤꯕꯝ ꯑꯁꯤ ꯃꯅꯤꯄꯨꯔ ꯑꯁꯤ ꯀꯅꯥ ꯂꯥꯛꯇꯨꯅ ꯀꯟꯗꯣꯏꯅꯣ? ꯃꯅꯤꯄꯨꯔꯁꯤ ꯀꯔꯝꯕ ꯂꯩꯉꯥꯛꯅ ꯅꯠꯇ꯭ꯔꯒ ꯑꯇꯣꯞꯄ ꯂꯝꯗꯝꯒꯤ ꯂꯩꯉꯥꯛꯂꯣꯟ ꯑꯃꯅ ꯑꯩꯈꯣꯏꯁꯤ ꯉꯥꯛꯄꯤꯒꯗꯧꯔꯤꯕ꯭ꯔꯥ, ꯀꯟꯕꯤꯒꯗꯧꯔꯤꯕ꯭ꯔꯥ? ꯑꯗꯣ ꯚꯥꯔꯠ ꯁꯔꯀꯥꯔꯅ ꯃꯇꯝ ꯀꯨꯏꯅ ꯌꯦꯡꯕꯁꯤ ꯌꯨꯝ ꯃꯩ ꯆꯥꯛꯄ ꯂꯣꯏꯔꯀꯥꯟꯗ ꯑꯩꯈꯣꯏ ꯄꯤꯌꯥꯄꯤꯒ ꯂꯥꯛꯄꯒꯨꯝꯕꯅꯤ꯫ ꯖꯥꯇꯤ ꯈꯨꯗꯤꯡꯃꯛ ꯑꯩꯈꯣꯏ ꯄꯨꯟꯁꯤꯜꯂꯒ ꯑꯩꯈꯣꯏ ꯃꯅꯤꯄꯨꯔꯗ ꯍꯧꯖꯤꯛ ꯆꯥꯎꯅ ꯊꯣꯛꯏꯕ ꯏꯔꯥꯡ ꯍꯥꯏꯇꯥꯔꯦ, ꯁꯤꯁꯦ ꯑꯃꯨꯛꯇꯪ ꯑꯩꯈꯣꯏ ꯄꯨꯟꯅ ꯑꯩꯈꯣꯏ ꯅꯨꯡꯁꯤ ꯆꯥꯟꯅꯃꯤꯟꯅꯔꯒ ꯍꯥꯟꯅ ꯁꯣꯏꯅꯈꯤꯕ ꯑꯗꯒꯤ ꯁꯣꯏꯈꯤꯕ, ꯅꯨꯡꯉꯥꯏꯅꯗꯕ, ꯄꯦꯟꯗꯕ ꯃꯌꯥꯝ ꯂꯩꯔꯒꯁꯨ ꯍꯧꯖꯤꯛꯇꯤ ꯄꯨꯟꯁꯤꯜꯂꯒ ꯑꯩꯈꯣꯏ ꯃꯅꯤꯄꯨꯔ ꯏꯃꯥꯁꯤ ꯀꯥꯏꯗꯅꯕꯒꯤꯗꯃꯛꯇ ꯑꯩꯈꯣꯏ ꯑꯇꯣꯞꯄ ꯑꯩꯈꯣꯏꯒꯤ ꯂꯩꯕꯗꯤ, ꯍꯥꯏꯕꯗꯤ ꯑꯩꯈꯣꯏꯒꯤ ꯃꯤꯂꯤꯇꯦꯟ ꯀꯥꯡꯕꯨꯅ ꯑꯇꯣꯞꯄ ꯍꯣꯝꯂꯦꯟ ꯇꯥꯟꯅꯕ ꯗꯤꯃꯥꯟ ꯑꯃ ꯇꯧꯔꯛꯄꯁꯤꯗꯗꯤ ꯑꯩꯈꯣꯏ VDFꯁꯤꯡꯁꯦ ꯑꯩꯈꯣꯏ ꯈꯥꯡꯉꯒ ꯂꯩꯕ ꯉꯝꯃꯛꯇ꯭ꯔꯦꯕ꯫ ꯏꯃꯥ ꯏꯕꯦꯟ ꯃꯌꯥꯝꯅ ꯀꯞꯄꯤꯕ, ꯂꯥꯎꯔꯤꯕ, ꯈꯣꯡꯉꯤꯕ, ꯑꯗꯩ ꯂꯩꯐꯝ ꯂꯩꯇꯕꯒꯤ, ꯑꯗꯩ ꯇꯨꯝꯐꯝ ꯆꯥꯐꯝ ꯈꯪꯗꯕꯒꯤ ꯁꯤ ꯂꯩꯔꯤꯕ ꯄꯣꯠꯁꯤꯗ ꯑꯩꯈꯣꯏ VDFꯁꯤꯡꯁꯦ ꯍꯧꯖꯤꯛ ꯑꯩꯈꯣꯏꯁꯨ ꯌꯥꯝꯅ ꯊꯃꯣꯏꯗ ꯁꯣꯛꯄ ꯍꯥꯏꯇꯥꯔꯦꯀꯣ꯫ ꯁꯣꯛꯑꯒ ꯑꯩꯈꯣꯏ ꯈꯥꯡꯕ ꯉꯝꯃꯛꯇ꯭ꯔꯦꯕ꯫ ꯑꯗꯨꯅ ꯑꯩꯈꯣꯏ ꯁ꯭ꯇꯦꯠ ꯒꯣꯔꯃꯦꯟꯅ ꯑꯩꯈꯣꯏꯒꯤ VDFꯁꯤꯡ, ꯑꯩꯈꯣꯏ ꯃꯅꯤꯄꯨꯔꯗ ꯂꯩꯔꯤꯕ VDF 10,050ꯁꯤꯗ ꯑꯐꯕ ꯃꯈꯜꯒꯤ ꯈꯨꯠꯂꯥꯏ ꯄꯤꯕꯤꯔꯣ꯫ ꯆꯤꯡꯗ ꯑꯩꯈꯣꯏꯒꯤ ꯀꯨꯀꯤꯒꯤ ꯃꯤꯂꯤꯇꯦꯟꯁꯤꯡꯅ ꯃꯣꯏꯅ ꯍꯧꯖꯤꯛ ꯍꯧꯖꯤꯛ ꯇꯝꯄꯥꯛꯇ ꯃꯩꯇꯩꯁꯤꯡꯗ ꯑꯩꯈꯣꯏ ꯑꯦꯇꯦꯛ ꯇꯧꯔꯛꯄꯁꯤ ꯃꯣꯏ ꯀꯟꯇ꯭ꯔꯣꯜ ꯇꯧꯅꯅꯕ ꯃꯣꯏꯒꯤ ꯁꯥꯏꯠꯇꯒꯤ ꯑꯗꯨ ꯂꯣꯏ ꯇꯧꯕꯤꯔꯅꯤ꯫ ꯑꯗꯨꯅ ꯇꯝꯄꯥꯛꯇ ꯂꯩꯕ ꯃꯩꯇꯩꯁꯤꯡꯅꯁꯨ ꯑꯀꯤꯕ ꯌꯥꯎꯗꯅ ꯖꯒꯥ ꯖꯒꯥꯁꯤꯡꯁꯤꯗ ꯂꯩꯅꯅꯕ, ꯑꯗꯨꯒ ꯃꯐꯝ ꯃꯐꯝ ꯑꯦꯔꯤꯌꯥꯁꯤꯗꯒꯤꯗ ꯃꯩꯇꯩꯁꯤꯡꯗ ꯑꯦꯋꯥꯔꯅꯦꯁ ꯄꯤꯔꯒ ꯖꯒꯥ ꯖꯒꯥꯁꯤꯡꯗ ꯋꯥꯔꯤ ꯁꯥꯟꯅꯕꯤꯕ, ꯑꯗꯨꯒ ꯑꯀꯤꯕ ꯌꯥꯎꯗꯅ ꯑꯩꯈꯣꯏꯁꯦ ꯂꯩꯅꯅꯕ, ꯑꯗꯨꯒ ꯆꯤꯡꯒꯤ ꯖꯒꯥꯁꯤꯡꯁꯤꯗ ꯍꯧꯖꯤꯛ ꯂꯩꯔꯤꯕ ꯑꯩꯈꯣꯏꯒꯤ ꯃꯤꯂꯤꯇꯦꯟ, ꯀꯨꯀꯤꯒꯤ ꯃꯤꯂꯤꯇꯦꯟꯁꯤꯡꯁꯤ ꯃꯣꯏ ꯀꯟꯇ꯭ꯔꯣꯜ ꯇꯧꯅꯅꯕ ꯍꯥꯏꯅ ꯃꯣꯏꯅ ꯑꯩꯈꯣꯏꯗ ꯇꯝꯕꯤꯔꯛꯄꯅꯤ, ꯍꯥꯏꯕꯤꯔꯛꯄꯅꯤ꯫ ꯑꯗꯨꯒ ꯑꯩꯈꯣꯏꯒꯤ ꯃꯩꯇꯩꯁꯤꯡꯁꯨ ꯌꯥꯔꯒꯗꯤ ꯖꯒꯥ ꯖꯒꯥꯁꯤꯡꯗ ꯂꯩꯔꯤꯕ ꯃꯌꯥꯝꯁꯤꯡꯁꯤ ꯑꯩꯈꯣꯏꯒꯤ ꯁꯦꯀꯨꯔꯤꯇꯤꯅ ꯂꯩꯔꯤꯕ, ꯗꯤꯄ꯭ꯂꯣꯏ ꯇꯧꯔꯤꯕ ꯃꯐꯝꯁꯤꯡꯁꯤꯗ ꯀꯔꯤꯒꯨꯝꯕ ꯑꯍꯣꯡꯕ, ꯂꯥꯞꯁꯦꯁ ꯂꯩꯕ, ꯅꯨꯡꯉꯥꯏꯇꯕ ꯖꯒꯥ ꯂꯩꯔꯒꯗꯤ ꯃꯈꯣꯏꯅ ꯃꯐꯝꯗꯨꯗ ꯁꯦꯀꯨꯔꯤꯇꯤ ꯗꯤꯄ꯭ꯂꯣꯏ ꯇꯧꯅꯅꯕ ꯑꯗꯨꯒꯨꯝꯕ ꯖꯒꯥꯁꯤꯡꯁꯤꯗ ꯃꯣꯏꯅ ꯑꯩꯈꯣꯏꯗꯁꯨ ꯍꯥꯏꯕꯤꯔꯛꯏ꯫ ꯑꯋꯥꯠꯄ ꯂꯩꯔꯒꯅ ꯃꯐꯝꯁꯤꯗ ꯂꯩꯍꯟꯕꯤꯅꯅꯕ ꯃꯣꯏꯗ ꯍꯥꯏꯔꯛꯅꯅꯕꯅ ꯑꯗꯨꯃꯥꯏꯅ ꯍꯥꯏꯔꯒ ꯑꯩꯈꯣꯏꯁꯨ ꯃꯤꯇꯤꯡ ꯑꯃ ꯇꯧꯔꯒ ꯊꯣꯛꯆꯔꯛꯄꯅꯤ꯫ ꯑꯗꯨꯒ ꯍꯥꯏꯗꯤ ꯉꯔꯥꯡ ꯅꯍꯥꯟ CMꯅ ꯐꯣꯡꯗꯣꯛꯈꯤꯕ ꯁ꯭ꯇꯦꯠꯃꯦꯟꯗ ꯑꯗꯨꯃꯥꯏꯅ ꯆꯤꯡ ꯑꯃꯗꯤ ꯇꯝ ꯌꯨꯅꯤꯌꯟ ꯍꯣꯝ ꯃꯤꯅꯤꯁꯇꯔꯅ ꯃꯥꯅ ꯊꯦꯡꯅꯒꯅꯤ ꯍꯥꯏꯕꯅꯤ꯫ ꯃꯥꯅ ꯆꯤꯡꯗ ꯍꯧꯖꯤꯛꯀꯤ ꯃꯤꯂꯤꯇꯦꯟꯁꯤꯡꯅ ꯇꯧꯔꯤꯕ ꯍꯧꯖꯤꯛꯀꯤ ꯊꯧꯗꯣꯛ ꯋꯥꯊꯣꯛ, ꯁꯨ ꯊꯨꯒꯥꯏꯔꯤꯕ, ꯋꯥꯠꯑꯦꯚꯔ ꯑꯦꯅꯤꯊꯤꯡꯁꯤ ꯍꯣꯝ ꯃꯤꯅꯤꯁꯇꯔꯅ ꯊꯦꯡꯅꯒꯅꯤ ꯍꯥꯏꯕꯅꯤ꯫ ꯑꯗꯨꯒ ꯆꯤꯡꯗꯅ ꯍꯣꯝ ꯃꯤꯅꯤꯁꯇꯔꯅ, ꯇꯝꯄꯥꯛꯇꯅ CMꯅ ꯇꯧꯅꯤ ꯍꯥꯏꯕꯒꯤ ꯋꯥꯔꯣꯜꯗꯤ ꯑꯩꯈꯣꯏ ꯊꯦꯡꯅꯖꯗꯦ꯫ ꯃꯁꯤ ꯃꯇꯥꯡꯗ ꯑꯩꯈꯣꯏꯒꯤ ꯄꯣꯂꯤꯇꯤꯛꯁ ꯇꯧꯕꯁꯤꯁꯨ ꯇꯧꯕꯤꯗꯅꯕ ꯍꯥꯏꯅ ꯑꯩꯈꯣꯏꯒꯤ ꯍꯧꯖꯤꯛ ꯂꯨꯔꯕ ꯇꯥꯟꯖꯥ ꯑꯁꯤꯗ ꯑꯩꯈꯣꯏꯒꯤ ꯄꯣꯂꯤꯇꯤꯁꯤꯌꯟ ꯀꯥꯡꯕꯨꯅ ꯄꯣꯂꯤꯇꯤꯛꯁ ꯇꯧꯕꯁꯤꯁꯨ ꯃꯇꯥꯡ ꯆꯥꯗꯅ ꯇꯧꯕꯤꯒꯅꯨ ꯍꯥꯏꯅ ꯑꯩꯈꯣꯏ ꯃꯩꯇꯩ ꯂꯨꯞꯀꯤ ꯃꯥꯏꯀꯩꯗꯁꯨ ꯃꯩꯇꯩ ꯄ꯭ꯔꯖꯥ ꯑꯃ ꯑꯣꯏꯅ ꯑꯄꯤꯜ ꯇꯧꯖꯅꯤꯡꯏ꯫ ꯆꯤꯡꯈꯣꯡ ꯆꯤꯡꯌꯥꯁꯤꯗꯩꯗ ꯂꯩꯔꯤꯕ ꯂꯧ ꯃꯌꯥꯝꯁꯤꯡꯁꯦ, ꯁꯤꯗꯤ ꯑꯩꯈꯣꯏ ꯉꯁꯤ ꯐꯥꯎꯕꯗ ꯁꯝꯄꯣꯠ ꯈꯣꯏꯕ ꯆꯠꯄ ꯉꯝꯗ꯭ꯔꯦ, ꯑꯗꯒꯤ ꯑꯩꯈꯣꯏ ꯇ꯭ꯔꯦꯛꯇꯔ ꯀꯩꯅꯣ ꯆꯠꯄ ꯉꯝꯗ꯭ꯔꯦ꯫ ꯑꯗꯨꯕꯨ ꯁꯔꯀꯜ MLAꯁꯤꯡꯅ ꯃꯣꯏ ꯌꯥꯎꯅ ꯆꯠꯂꯀꯥꯟꯗꯨꯗ, ꯑꯥꯔꯃꯤ ꯄꯨꯔꯒ ꯃꯣꯏ ꯆꯠꯂꯀꯥꯟꯗꯨꯗꯩꯗ ꯑꯩꯈꯣꯏ ꯏꯊꯩ ꯂꯧꯈꯣꯡ ꯁꯦꯝꯒꯅꯤ, ꯑꯗꯨ ꯇꯧꯅꯤ, ꯑꯗꯥ ꯇꯧꯅꯤ ꯍꯥꯏꯅ ꯍꯥꯏꯔꯤꯕ ꯄꯣꯠꯁꯦ, ꯁꯤ ꯑꯩꯈꯣꯏꯒꯤ ꯑꯣꯜ ꯃꯅꯤꯄꯨꯔ ꯅꯨꯄꯤ ꯃꯔꯨꯞꯀꯤ ꯀꯥꯡꯕꯨꯁꯤꯡꯁꯤꯅ ꯑꯩꯈꯣꯏ ꯆꯠꯂꯨꯕ ꯇꯤꯝꯗꯁꯨ ꯑꯩꯈꯣꯏꯗ ꯋꯥꯔꯤ ꯃꯌꯥꯝ ꯁꯥꯔꯛꯈ꯭ꯔꯦꯕ꯫ ꯑꯩꯈꯣꯏ ꯑꯁꯥꯝ ꯔꯥꯏꯐꯜ ꯊꯥꯖꯗ꯭ꯔꯦ, ꯑꯥꯔꯃꯤ ꯊꯥꯖꯗ꯭ꯔꯦ꯫ ꯑꯗꯨꯅ ꯑꯩꯈꯣꯏꯅ ꯂꯧ ꯎꯅꯅꯕꯒꯤ, ꯏꯊꯩ ꯂꯧꯈꯣꯡ ꯁꯦꯝꯅꯅꯕꯒꯤ ꯇꯧꯔꯛꯄ ꯃꯇꯝꯁꯤꯗꯩꯗꯗꯤ ꯀꯝꯄꯜꯁꯔꯤ ꯑꯩꯈꯣꯏꯒꯤ ꯁ꯭ꯇꯦꯠ ꯐꯣꯔꯁꯁꯤꯡꯁꯤꯅ ꯉꯥꯛꯄꯤꯔꯀꯥꯟꯗꯨꯗꯩꯗ ꯑꯩꯈꯣꯏ ꯂꯧ ꯎꯕ ꯌꯥꯅꯅꯕꯒꯤ ꯊꯧꯔꯥꯡ ꯑꯁꯦ ꯑꯊꯨꯕ ꯃꯇꯝꯗ ꯄꯥꯏꯈꯠꯄꯤꯌꯨ꯫ ꯑꯗꯨ ꯅꯠꯇ꯭ꯔꯒꯗꯤ ꯑꯩꯈꯣꯏ ꯍꯧꯖꯤꯛꯁꯤ ꯃꯇꯝ ꯂꯩꯇ꯭ꯔꯕꯅꯤ꯫ ꯑꯇꯦꯟꯕ ꯐꯧ ꯅꯠꯇ꯭ꯔꯒꯗꯤ ꯊꯥꯕ ꯌꯥꯔꯣꯏꯗꯕꯒꯤ ꯇꯥꯟꯖꯥ ꯑꯁꯤ ꯂꯥꯛꯄ ꯀꯥꯟꯁꯤꯗꯩꯗ ꯑꯩꯈꯣꯏ ꯃꯅꯤꯄꯨꯔ ꯁꯔꯀꯥꯔꯅ ꯑꯉꯝꯕ ꯂꯦꯕꯦꯜꯗ ꯂꯧꯃꯤꯁꯤꯡꯁꯤꯕꯨ ꯀꯟꯅꯅꯕ, ꯑꯩꯈꯣꯏꯒꯤ ꯇꯨꯡꯒꯤ ꯆꯥꯊꯣꯛ ꯄꯨꯊꯣꯛꯅꯅꯕꯒꯤꯗꯃꯛꯇ ꯃꯊꯪꯒꯤ ꯆꯍꯤꯒꯤ ꯆꯥꯅꯅꯕꯒꯤ ꯄꯨꯊꯣꯛꯅꯕꯒꯤꯗꯃꯛꯇ ꯑꯩꯈꯣꯏ ꯂꯧꯃꯤ ꯃꯤꯌꯥꯝꯁꯤꯡꯁꯦ ꯀꯟꯕꯤꯌꯨ ꯍꯥꯏꯕ ꯈꯣꯜꯂꯥꯎ ꯑꯗꯨꯅꯤ꯫ ꯑꯗꯨ ꯅꯠꯇ꯭ꯔꯒꯗꯤ ꯑꯩꯈꯣꯏ ꯇꯨꯡꯗ ꯑꯋꯥꯕ ꯈꯨꯗꯣꯡꯊꯤꯕ ꯃꯌꯥꯝ ꯑꯃ ꯂꯥꯛꯀꯅꯤ꯫ ꯃꯔꯥꯜ ꯂꯩꯖꯗ꯭ꯔꯕ, ꯈꯨꯠꯂꯥꯏ ꯄꯥꯏꯖꯗꯕ, ꯏꯆꯝ ꯆꯝꯕ ꯃꯅꯤꯄꯨꯔꯗ ꯀꯝꯃꯨꯅꯤꯇꯤ ꯖꯥꯇꯤ 35-6 ꯂꯩꯕꯗ ꯅꯣꯡꯃ ꯐꯥꯎꯕ ꯑꯊꯤꯕ ꯋꯥꯍꯩ ꯍꯥꯏꯈꯤꯗ꯭ꯔꯕ ꯑꯗꯨꯒꯨꯝꯂꯕ ꯃꯤꯇꯩ ꯀꯝꯃꯨꯅꯤꯇꯤꯕꯨ ꯑꯇꯝꯅꯅ ꯈꯨꯠꯂꯥꯏ ꯄꯥꯏꯕ ꯃꯤꯂꯤꯇꯦꯟ ꯀꯥꯡꯕꯨꯅ ꯈꯨꯠ ꯊꯥꯔꯕ ꯐꯥꯎꯕ, ꯊꯥꯕꯕꯨ ꯌꯦꯡꯗꯨꯅ ꯂꯩꯔꯤꯕ ꯑꯁꯤꯅ ꯇꯥꯛꯄꯗꯤ ꯃꯍꯥꯛꯅ ꯏꯟꯁꯤꯜꯂꯒ ꯑꯁꯤꯒꯨꯝꯂꯕ ꯃꯤꯇꯩ ꯀꯝꯃꯨꯅꯤꯇꯤꯕꯨ, ꯃꯤꯇꯩ ꯄ꯭ꯔꯖꯥꯕꯨ, ꯑꯆꯝꯕ ꯃꯤꯑꯣꯏ ꯃꯌꯥꯝ ꯑꯁꯤꯕꯨ ꯌꯨꯝ ꯃꯩ ꯊꯥꯗꯅ ꯇꯥꯟꯊꯣꯛꯄ ꯑꯃꯗꯤ ꯂꯩꯐꯝ ꯆꯥꯐꯝ ꯈꯪꯍꯟꯗꯅ ꯊꯣꯛꯍꯟꯕ, ꯃꯤꯁꯤ ꯃꯤꯅꯥ ꯊꯣꯛꯍꯟꯕ ꯃꯌꯥꯝ ꯑꯃ ꯑꯁꯤꯒꯤ ꯗꯥꯏꯇ ꯈꯨꯗꯤꯡꯃꯛ ꯍꯣꯝ ꯃꯤꯅꯤꯁꯇꯔꯅ ꯗꯥꯏꯇ ꯄꯨꯒꯗꯕꯅꯤ꯫ ꯃꯅꯤꯄꯨꯔꯗ ꯁꯤꯒꯨꯝꯂꯕ ꯂꯩꯉꯥꯛ ꯑꯅꯤ ꯊꯣꯛꯄꯒꯤ ꯊꯕꯛ ꯑꯁꯤ ꯌꯥꯔꯣꯏ꯫ ꯀꯣꯔꯠꯇ ꯋꯥꯀꯠꯂꯒ ꯂꯩꯕꯤꯔꯤꯕ ꯂꯝꯗꯝꯁꯤꯗ ꯂꯩꯕꯤꯔꯤꯕ ꯂꯤꯒꯦꯜ ꯑꯦꯛꯁꯄꯥꯔꯠ ꯃꯌꯥꯝ ꯑꯃꯅ ꯇꯥꯟꯅꯕꯤꯔꯦ ꯍꯥꯏꯔꯒ ꯑꯁꯤꯒꯨꯝꯂꯕ ꯃꯤꯆꯝ ꯍꯥꯠꯂꯨ ꯍꯥꯏꯔꯤꯕ ꯑꯃꯤꯠ ꯁꯥꯍ, ꯑꯣꯅꯔꯦꯕꯜ ꯑꯩꯈꯣꯏꯒꯤ ꯍꯣꯝ ꯃꯤꯅꯤꯁꯇꯔ ꯑꯁꯤ ꯀꯣꯔꯠꯇ ꯋꯥꯀꯠꯇ ꯃꯍꯥꯛꯄꯨ ꯐꯥꯗꯅ ꯖꯦꯜꯗ ꯅꯝꯂꯣꯏꯗꯕꯒꯤ ꯃꯔꯝ ꯀꯔꯤ ꯂꯩꯕꯒꯦ ꯍꯥꯏꯕꯁꯤ ꯑꯩꯈꯣꯏ ꯑꯥꯏꯟꯒꯤ ꯊꯣꯡꯗ ꯍꯪꯖꯅꯤꯡꯉꯤ꯫ ꯃꯔꯝ ꯑꯗꯨꯅ ꯃꯁꯤꯗ ꯆꯞ ꯆꯥꯕ, ꯃꯇꯤꯛ ꯆꯥꯕ ꯋꯥꯌꯦꯜ ꯆꯠꯊꯕꯒꯤ ꯃꯊꯧ ꯇꯥꯕꯗꯣ ꯍꯧꯖꯤꯛ ꯂꯥꯛꯑꯦ꯫ ꯃꯔꯝ ꯆꯥꯗꯅ ꯊꯥꯖꯤꯜꯂꯛꯂꯤꯕ ꯏꯟꯗꯤꯌꯟ ꯑꯥꯔꯃꯤꯁꯤꯡ ꯍꯟꯈꯤꯗꯨꯅ ꯃꯅꯤꯄꯨꯔꯗ ꯂꯩꯖꯔꯤꯕ ꯑꯩꯈꯣꯏꯒꯤ ꯁ꯭ꯇꯦꯠ ꯑꯁꯤꯗ ꯂꯩꯖꯔꯤꯕ ꯑꯩꯈꯣꯏ ꯐꯣꯔꯁꯁꯤꯡꯅ ꯂꯩꯉꯥꯛ ꯁꯥꯁꯟ ꯇꯧꯍꯟꯕꯤꯗꯨꯅ ꯑꯩꯈꯣꯏ ꯂꯝꯗꯝꯁꯤꯗ ꯇꯪꯗꯨ ꯂꯩꯇꯥꯕ ꯑꯃꯗꯤ ꯅꯦꯅꯥ ꯇꯥꯕ, ꯃꯤꯁꯤ ꯃꯤꯅꯥ ꯂꯩꯇꯕ ꯂꯝꯗꯝ ꯑꯃ ꯑꯩꯈꯣꯏ ꯑꯣꯏꯍꯟꯕ ꯄꯥꯝꯃꯤ꯫ ꯑꯩꯈꯣꯏ ꯃꯤꯇꯩ ꯂꯥꯟ ꯄꯥꯝꯗꯦ, ꯁꯥꯟꯇꯤ ꯄꯥꯝꯃꯤ꯫ ꯄ꯭ꯔꯁꯤꯗꯦꯟꯠꯄꯨ ꯊꯝꯕ ꯁꯨꯡꯌꯥ ꯌꯥꯔꯣꯏ꯫ ꯉꯁꯤꯒꯤ ꯂꯩꯉꯥꯛꯅ ꯑꯣꯏꯔꯤꯕ ꯑꯗꯨꯒꯨꯝꯕ ꯕꯤꯔꯦꯟꯅ ꯂꯨꯆꯤꯡꯂꯤꯕ ꯁꯤꯒꯨꯝꯕ ꯀꯩꯅꯣꯁꯦ, ꯁꯔꯀꯥꯔꯁꯦ, ꯁꯤꯗꯩꯗ ꯑꯣꯄꯣꯖꯤꯁꯟ ꯔꯨꯂꯤꯡ ꯊꯤꯗꯅ ꯆꯞ ꯆꯥꯅ ꯇꯧꯔꯒ ꯃꯅꯤꯄꯨꯔ ꯏꯃꯥꯁꯦ ꯑꯃꯨꯛꯇꯪ ꯃꯁꯛ ꯊꯣꯛꯅ ꯀꯟꯃꯤꯟꯅꯁꯤ꯫ ꯆꯤꯡ ꯑꯃꯗꯤ ꯇꯝ ꯍꯥꯏꯅ ꯈꯥꯏꯗꯣꯛꯄꯤꯒꯅꯨ, ꯆꯤꯡ ꯇꯝ ꯈꯥꯏꯗꯣꯛꯄ ꯌꯥꯔꯣꯏ꯫ ꯆꯤꯐ ꯃꯤꯅꯤꯁꯇꯔ ꯑꯃ ꯑꯣꯏꯅ ꯃꯥꯒꯤ ꯀ꯭ꯋꯥꯂꯤꯇꯤ, ꯃꯗꯨꯒꯤ ꯃꯥꯒꯤ ꯆꯞ ꯆꯥꯕꯤ ꯃꯥꯒꯤ ꯄꯋꯥꯔꯗꯣ, ꯃꯥꯒꯤ ꯐꯪꯐꯝ ꯊꯣꯛꯄ, ꯃꯥꯅ ꯇꯧꯐꯝ ꯊꯣꯛꯄ ꯊꯕꯛꯇꯣ ꯆꯞ ꯆꯥꯅ ꯇꯧ꯫ ꯆꯤꯡ ꯑꯃꯗꯤ ꯇꯝ ꯍꯥꯏꯕ ꯂꯩꯇꯦ꯫ ꯑꯗꯨꯒ ꯀꯣꯝꯕꯤꯡ ꯑꯣꯄꯔꯦꯁꯟ ꯇꯧꯕ ꯇꯥꯔꯒꯁꯨ ꯆꯤꯡ ꯈꯛꯇꯗ ꯇꯧꯕ ꯌꯥꯔꯣꯏ, ꯇꯝꯄꯥꯛ ꯈꯛꯇꯗ ꯇꯧꯕ ꯌꯥꯔꯣꯏ, ꯍꯣꯜ ꯑꯅꯤꯃꯛ ꯇꯧꯕꯤꯌꯨ꯫ ꯂꯣꯏꯅꯅ ꯁꯤꯒꯨꯝꯕ ꯑꯩꯒꯤ ꯑꯣꯏꯅ ꯁꯔꯀꯥꯔ ꯄꯥꯏꯔꯀꯥꯟꯗ ꯃꯇꯤꯡ ꯂꯩꯕ, ꯁꯔꯀꯥꯔ ꯑꯃ, ꯃꯤꯌꯥꯝꯒꯤꯗꯃꯛꯇ ꯈꯟꯕ ꯁꯔꯀꯥꯔ ꯑꯃ ꯑꯣꯏꯔꯒꯗꯤ, ꯉꯁꯤ ꯏꯃꯥ ꯏꯕꯦꯜꯁꯤꯡꯅ ꯁꯣꯔꯣꯛꯇ ꯊꯣꯛꯇꯅ ꯑꯍꯤꯡ ꯂꯦꯛꯏꯕ, ꯏꯆꯥ ꯏꯁꯨ ꯃꯌꯥꯝ ꯑꯃꯅ ꯅꯣꯡꯃꯩ ꯒꯨꯂꯤꯅ ꯄꯥꯟꯗꯅ ꯀꯌꯥ ꯑꯃ ꯊꯋꯥꯏꯅ ꯄꯣꯟꯊꯥ ꯑꯣꯏꯈ꯭ꯔꯕ ꯄꯨꯝꯅꯃꯛꯁꯦ ꯎꯕꯤꯔꯀꯥꯟꯗ, ꯉꯁꯤꯒꯤ ꯂꯩꯉꯥꯛꯂꯣꯏꯁꯤꯡꯁꯤꯅ ꯆꯞ ꯆꯥꯅ ꯀꯣꯛ ꯄꯨꯟꯁꯤꯟꯕꯤꯔꯒ, ꯑꯩꯒꯤ ꯃꯥꯒꯤ ꯃꯤꯒꯤ ꯍꯥꯏꯕ ꯂꯩꯇꯅ, ꯗꯣꯂꯥ ꯗꯣꯂꯤ ꯑꯃꯠꯇ ꯈꯥꯏꯗꯅ, ꯑꯩꯈꯣꯏꯅ ꯍꯥꯏꯖꯅꯤꯡꯉꯤꯗꯤ ꯃꯅꯤꯄꯨꯔ ꯀꯩꯊꯦꯜ ꯅꯨꯄꯤ ꯃꯔꯨꯞꯀꯤ ꯁꯥꯏꯠꯇꯒꯤꯗꯤ ꯆꯨꯡꯁꯤꯟꯅꯕꯤꯔꯣ, ꯑꯗꯨꯒ ꯏꯔꯝꯗꯝ ꯏꯖꯥꯇꯤꯁꯦ ꯀꯟꯃꯤꯟꯅꯔꯁꯤ꯫ ꯍꯥꯏꯔꯤꯕ ꯃꯩꯇꯩꯁꯤꯡꯅ ꯇꯥꯔꯝꯕ ꯈꯨꯟꯁꯤꯡꯁꯤ ꯑꯩꯈꯣꯏꯒꯤ ꯏꯚꯤꯗꯦꯟꯁ ꯂꯩꯇꯅꯕꯒꯤꯗꯃꯛꯇ ꯑꯩꯈꯣꯏ ꯗꯣꯖꯔꯅ, JCBꯅ ꯂꯣꯏ ꯇꯦꯝꯈꯥꯏꯔ ꯂꯩꯈ꯭ꯔꯦ꯫ ꯑꯗꯨꯕꯨ ꯍꯥꯏꯔꯤꯕ ꯁꯤꯒꯤ ꯖꯒꯥꯁꯤꯗ, ꯇꯝꯄꯥꯛꯀꯤ ꯖꯒꯥꯗ ꯃꯣꯏꯅ ꯂꯩꯔꯝꯕꯁꯤꯡꯁꯤ ꯃꯩꯇꯩꯅ ꯃꯣꯕ ꯇꯧꯔꯀꯥꯟꯗ ꯃꯩ ꯊꯥꯕꯅꯆꯤꯡꯕ ꯑꯗꯨꯃꯛ ꯑꯩꯈꯣꯏ ꯃꯣꯕ ꯈꯛꯇꯅꯤ ꯇꯧꯕ꯫ ꯃꯣꯏꯗꯤ ꯑꯣꯜꯔꯦꯗꯤ ꯄ꯭ꯔꯤ ꯄ꯭ꯂꯥꯟꯅꯤ꯫ ꯃꯔꯝꯗꯤ ꯍꯧꯖꯤꯛ ꯍꯧꯖꯤꯛ ꯂꯣꯏ ꯇꯦꯝꯈꯥꯏꯔꯒ ꯏꯚꯤꯗꯦꯟꯁ ꯂꯣꯏ ꯃꯥꯡꯍꯟꯈ꯭ꯔꯦ꯫ ꯑꯗꯨꯒ ꯑꯦꯔꯤꯌꯥ ꯗꯣꯃꯤꯅꯦꯁꯟꯁꯨ ꯇꯧꯏ꯫ ꯑꯗꯨꯕꯨ ꯑꯩꯈꯣꯏꯒꯤ ꯃꯩꯇꯩꯁꯤꯡꯅ ꯁꯤꯒꯨꯝꯕ ꯆꯪꯉꯤꯕ ꯃꯌꯥꯝꯁꯤ ꯑꯩꯈꯣꯏ ꯑꯦꯔꯤꯌꯥ ꯗꯣꯃꯤꯅꯦꯁꯟ ꯇꯧꯕ ꯂꯩꯇꯦ, ꯑꯗꯨꯕꯨ ꯃꯣꯕꯇꯤ ꯇꯧꯏ꯫ ꯑꯗꯨꯒ ꯍꯧꯖꯤꯛ ꯍꯧꯖꯤꯛ ꯈꯨꯗꯝ ꯑꯣꯏꯅ ꯍꯥꯏꯔꯕꯗ ꯂꯥꯡꯒꯣꯜ, ꯆꯦꯛꯀꯣꯟ ꯍꯥꯏꯔꯤꯕ ꯖꯒꯥꯁꯤ ꯑꯩꯈꯣꯏ JCB ꯇꯧꯗꯅ, ꯗꯣꯖꯔ ꯇꯧꯗꯅ ꯑꯩꯈꯣꯏ ꯇꯦꯝꯈꯥꯏꯈꯤꯕ ꯂꯩꯇꯦ꯫ ꯑꯗꯨꯕꯨ ꯑꯩꯈꯣꯏꯒꯤ ꯃꯩꯇꯩ, ꯈꯨꯗꯝ ꯑꯣꯏꯅ ꯍꯥꯏꯔꯕꯗ ꯍꯧꯖꯤꯛ ꯆꯨꯔꯆꯥꯟꯄꯨꯔꯗ ꯏꯚꯤꯗꯦꯟꯁ ꯂꯣꯏ ꯃꯥꯡꯍꯟꯈ꯭ꯔꯦ꯫ ꯑꯗꯨꯒ ꯇꯣꯔꯕꯨꯡ ꯕꯪꯂꯥ ꯑꯦꯔꯤꯌꯥ ꯗꯣꯃꯤꯅꯦꯁꯟ ꯇꯧꯁꯟꯈ꯭ꯔꯦ, ꯇꯣꯔꯕꯨꯡ ꯇꯧꯁꯟꯈ꯭ꯔꯦ, ꯑꯗꯒꯤ ꯑꯩꯈꯣꯏꯒꯤ ꯀꯥꯡꯕꯥꯏ ꯇꯧꯁꯟꯈ꯭ꯔꯦ꯫ ꯍꯧꯖꯤꯛ ꯐꯧꯆꯈꯥꯏꯁꯨ ꯃꯆꯦꯠ ꯑꯃꯒ ꯇꯧꯔꯀꯥꯟꯗ ꯅꯛꯅ ꯅꯛꯅ ꯕꯪꯀꯔ ꯁꯥꯔ ꯁꯥꯔꯀꯥꯟꯗ ꯑꯦꯔꯤꯌꯥ ꯗꯣꯃꯤꯅꯦꯁꯟ ꯇꯧꯔꯤ꯫ ꯑꯗꯨꯅ ꯄ꯭ꯔꯤ ꯄ꯭ꯂꯥꯟ ꯇꯧꯕꯅꯤ꯫ ꯆꯦꯟꯅꯔꯤꯕ ꯂꯥꯟꯖꯦꯟꯅꯔꯤꯕ ꯃꯌꯥꯝ, ꯏꯃꯥ ꯏꯕꯦꯟ ꯃꯌꯥꯝꯁꯤꯡꯁꯦ, ꯑꯗꯒꯤ ꯑꯉꯥꯡ ꯃꯆꯥ ꯃꯆꯥ ꯄꯤꯛꯇ꯭ꯔꯨ ꯃꯌꯥꯝꯁꯤꯡꯁꯦ, ꯃꯣꯏꯒꯤ ꯌꯨꯝ ꯀꯩ ꯂꯣꯏꯅ ꯃꯩ ꯊꯥꯗꯣꯛꯄꯤꯕ ꯍꯥꯏꯕꯁꯦ ꯌꯥꯝꯅ ꯗ꯭ꯔꯥꯀꯣꯅꯤꯛ ꯑꯣꯏꯕ, ꯌꯥꯝꯅ ꯃꯑꯣꯡ ꯇꯥꯗꯕ, ꯊꯃꯣꯏ ꯄꯥꯟꯗꯕ ꯑꯦꯛ ꯑꯃꯅꯦꯅ ꯑꯩꯈꯣꯏ ꯇꯥꯔꯝ ꯇꯧꯖꯅꯤꯡꯉꯤ꯫ ꯀꯔꯤꯒꯤꯅꯣ ꯍꯥꯏꯔꯗꯤ ꯀꯨꯀꯤ ꯂꯥꯜꯍꯧꯕꯁꯤꯡꯁꯤꯅ ꯀꯨꯀꯤ ꯍꯥꯟꯅꯒꯤ ꯂꯩꯖꯔꯤꯕ ꯀꯨꯀꯤꯕꯨ ꯅꯨꯡꯁꯤꯖꯕ ꯃꯌꯥꯝ ꯑꯃꯁꯨ ꯂꯣꯏꯅ ꯂꯥꯟꯅ ꯃꯤꯁꯒꯥꯏꯗ ꯇꯧꯕꯤꯔꯦ꯫ ꯑꯗꯨꯅ ꯃꯄꯥꯟꯗꯒꯤ ꯆꯪꯁꯤꯜꯂꯛꯏꯕ ꯆꯤꯟ ꯀꯨꯀꯤ, ꯑꯩꯈꯣꯏꯅ ꯇꯦꯔꯣꯔꯤꯁꯅꯦꯅ ꯇꯥꯔꯝ ꯇꯧꯔꯤꯕ ꯃꯌꯥꯝꯁꯤꯡꯁꯤꯅ ꯀꯔꯤꯒꯨꯝꯕ ꯃꯤꯅꯨꯡꯁꯤ ꯑꯃꯠꯇ ꯌꯥꯎꯗꯅ ꯁꯤꯗꯩꯗ ꯑꯩꯈꯣꯏꯅ ꯈꯣꯡꯗꯥꯔꯛꯄ ꯍꯥꯏꯕꯁꯦ ꯑꯩꯈꯣꯏꯅ ꯊꯤꯡꯍꯧꯗ꯭ꯔꯒꯗꯤ ꯃꯁꯤ ꯑꯩꯈꯣꯏ ꯃꯅꯤꯄꯨꯔꯒꯤ ꯑꯆꯧꯕ ꯑꯁꯣꯛꯄ ꯑꯃ ꯂꯥꯛꯀꯅꯤ꯫ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯇꯅꯕ ꯑꯩꯈꯣꯏ ꯄꯨꯝꯅꯃꯛꯅ ꯍꯣꯠꯅꯕꯤꯕ ꯃꯊꯧ ꯇꯥꯏ꯫ ꯁ꯭ꯇꯦꯛ ꯍꯣꯜꯗꯔ, ꯃꯔꯨꯑꯣꯏꯅ ꯑꯁꯥꯝ ꯔꯥꯏꯐꯜꯁ, ꯑꯩꯈꯣꯏꯅ ꯌꯥꯝꯅ ꯆꯥꯎꯅ ꯊꯥꯖꯩ꯫ ꯁꯣ ꯑꯁꯥꯝ ꯔꯥꯏꯐꯜ ꯍꯥꯏꯕ ꯄꯣꯠꯁꯤꯅ ꯑꯩꯈꯣꯏꯅ ꯉꯥꯛꯄꯤꯒꯅꯦꯅ ꯈꯜꯂꯒ ꯉꯁꯤꯗꯤ ꯑꯣꯟꯅ ꯇꯩꯅꯕꯗ ꯃꯈꯣꯏꯅ ꯑꯣꯏꯅ ꯁꯞꯄꯣꯔꯠ ꯇꯧꯁꯤꯟꯕ ꯄꯣꯠ ꯑꯃꯁꯦ ꯕꯤꯍꯥꯏꯟ ꯗ ꯁꯤꯟ ꯀꯔꯤꯅꯣ ꯑꯩꯈꯣꯏ ꯒ꯭ꯌꯥꯟ ꯇꯥꯗꯕ ꯑꯃ ꯂꯩꯔꯤ꯫ ꯃꯁꯤꯁꯦ ꯊꯤꯗꯣꯛꯄ ꯑꯃ ꯌꯥꯝꯅ ꯔꯥꯏꯠ ꯇꯥꯏꯝ ꯑꯣꯏꯔꯦ꯫ ꯑꯗꯨꯅ ꯑꯣꯊꯣꯔꯤꯇꯤ, ꯏꯟꯗꯤꯌꯥꯟ ꯒꯣꯔꯃꯦꯟꯗ ꯑꯄꯤꯜ ꯇꯧꯖꯔꯤ ꯃꯗꯨꯗꯤ ꯃꯁꯤꯒꯤ ꯏꯟꯇꯔꯚꯦꯟꯁꯟꯁꯦ ꯌꯥꯝ ꯊꯨꯅ ꯆꯪꯍꯟꯗ꯭ꯔꯒꯗꯤ ꯉꯁꯤ ꯑꯩꯈꯣꯏꯅ ꯁꯤꯗꯒꯤ ꯍꯦꯟꯅ ꯌꯥꯝ ꯆꯥꯎꯕ ꯑꯆꯧꯕ ꯂꯥꯟ ꯑꯃ ꯑꯗꯨꯃꯥꯏꯅ ꯇꯧꯕ ꯍꯥꯏꯗ ꯃꯁꯤꯗꯤ ꯈꯣꯡꯊꯦꯡ ꯃꯤꯇꯥꯡ ꯈꯪꯗꯅ ꯂꯣꯏꯅ ꯊꯣꯛꯂꯛꯀꯅꯤ ꯍꯥꯏꯕꯁꯦ ꯃꯁꯤ ꯆꯦꯛꯁꯤꯜꯍꯧꯕ ꯃꯊꯧ ꯇꯥꯒꯅꯤ ꯍꯥꯏꯕꯁꯦ ꯑꯩ ꯊꯝꯖꯔꯤ꯫ ꯃꯅꯤꯄꯨꯔꯗ ꯃꯤꯆꯝ ꯄ꯭ꯔꯖꯥꯁꯤꯡꯗ ꯈꯨꯠ ꯊꯥꯕ ꯑꯁꯤ ꯏꯟꯗꯤꯌꯥ ꯒꯚꯔꯟꯃꯦꯟꯠꯅ, PM ꯃꯣꯗꯤꯒꯤ ꯒꯚꯔꯟꯃꯦꯟꯠꯅ ꯉꯁꯤ ꯐꯥꯎꯕꯗ ꯋꯥꯍꯩ ꯑꯃ ꯐꯥꯎꯕ ꯊꯝꯕꯤꯗꯕ ꯑꯁꯦ, ꯇꯁꯦꯡꯅꯃꯛ ꯑꯩꯈꯣꯏ ꯑꯁꯤ, ꯃꯅꯤꯄꯨꯔ ꯑꯁꯤ ꯏꯟꯗꯤꯌꯥꯒꯤ ꯁ꯭ꯇꯦꯠ ꯑꯃ ꯑꯣꯏꯕꯤꯔꯤꯕ꯭ꯔꯥ ꯅꯠꯇ꯭ꯔꯒ ꯑꯣꯏꯕꯤꯗ꯭ꯔꯕ꯭ꯔꯥ ꯍꯥꯏꯕ ꯑꯁꯤꯅꯤ꯫ ꯑꯗꯨꯒ ꯏꯟꯗꯤꯌꯟ ꯀꯟꯁꯇꯤꯇ꯭ꯌꯨꯑꯦꯟꯁꯤꯒꯤ ꯋꯥꯡꯃꯗ ꯀꯨꯀꯤ MLA 10ꯅ ꯃꯈꯣꯏꯒꯤ ꯇꯣꯉꯥꯟꯕ ꯑꯦꯗꯃꯤꯅꯤꯁꯇ꯭ꯔꯦꯁꯟ ꯊꯝꯕꯤꯌꯨ ꯍꯥꯏꯗꯨꯅ ꯂꯥꯟ ꯍꯧꯕ ꯑꯁꯤ ꯀꯔꯤꯒꯤꯗꯃꯛꯇ ꯍꯧꯖꯤꯛ ꯐꯥꯎꯕ ꯃꯈꯣꯏꯒꯤ ꯃꯊꯛꯇ ꯑꯀꯟꯕ ꯗꯟꯗ ꯄꯤꯗꯕꯒꯤ ꯃꯔꯝ ꯑꯁꯦ ꯀꯔꯤꯒꯤꯅꯣ ꯍꯥꯏꯕꯁꯤ ꯃꯅꯤꯄꯨꯔ ꯃꯤꯌꯥꯝꯒꯤ ꯁꯥꯏꯠꯇꯒꯤ ꯇꯣꯏꯅ ꯍꯪꯖꯔꯤꯕ ꯑꯃꯅꯤ꯫ ꯉꯁꯤ ꯉꯁꯤꯃꯛ ꯑꯣꯏꯔꯤꯕ ꯂꯥꯟꯐꯝ ꯑꯁꯤꯗ ꯀꯔꯤꯒꯤꯗꯃꯛ ꯏꯟꯗꯤꯌꯥ ꯁꯔꯀꯥꯔꯅ ꯑꯩꯈꯣꯏꯒꯤꯗꯃꯛ ꯀꯔꯤꯒꯨꯝꯕ ꯋꯥꯐꯝ ꯑꯃ ꯊꯝꯕꯤꯗꯕ ꯑꯁꯦ ꯑꯩꯈꯣꯏ ꯈ꯭ꯋꯥꯏ ꯄꯨꯝꯅꯃꯛꯅ ꯌꯥꯖꯅꯤꯡꯗꯦ꯫ ꯃꯔꯝꯗꯤ ꯊꯥꯡꯃꯩ ꯌꯨꯅꯥꯏꯇꯦꯗ ꯀ꯭ꯂꯕ, ꯎꯔꯤꯄꯣꯛ ꯑꯄꯨꯟꯕ ꯂꯨꯞ, ꯑꯗꯒꯤ ꯁꯥ ꯂꯨꯞ, ꯁꯒꯣꯜꯃꯟ, ꯁꯥꯜ, ꯁꯤꯡꯖꯃꯩ, ꯑꯦꯛꯃꯤ, ꯋꯥꯡꯈꯩ ꯑꯃꯁꯨꯡ ꯌꯥꯏꯁ꯭ꯀꯨꯜ ꯄꯨꯟꯕ ꯀ꯭ꯂꯕ, PUC ꯄꯥꯠꯁꯣꯏ ꯍꯥꯏꯔꯤꯕ ꯂꯨꯞ ꯇꯔꯨꯛ ꯍꯥꯏꯇꯥꯔꯦ, ꯀꯦꯟꯗ꯭ꯔ ꯇꯔꯨꯛꯀꯤ ꯍꯥꯏꯔꯤꯕ ꯆꯦꯔꯁꯤ ꯄꯨꯟꯁꯤꯜꯂꯀꯥꯟꯗ ꯑꯩꯈꯣꯏꯅ ꯃꯅꯤꯄꯨꯔꯗ ꯍꯧꯖꯤꯛ ꯊꯣꯛꯏꯕ ꯂꯥꯟꯒꯤ ꯃꯇꯧꯒꯨꯝ ꯊꯣꯛꯂꯛꯏꯕꯁꯤꯗ ꯑꯩꯈꯣꯏꯅ ꯀꯔꯤ ꯇꯧꯒꯗꯒꯦ ꯑꯃꯁꯨꯡ ꯑꯩꯈꯣꯏ ꯄꯨꯟꯁꯤꯜꯂꯀꯥꯟꯗ ꯑꯩꯈꯣꯏ ꯇꯝꯄꯥꯛꯇ ꯂꯩꯔꯤꯕ ꯃꯌꯥꯝꯁꯦ ꯄꯨꯟꯁꯤꯜꯂꯀꯥꯟꯗ ꯑꯩꯈꯣꯏ ꯊꯦꯡꯅꯅꯕ ꯑꯩꯈꯣꯏꯅ ꯄꯥꯡꯕ ꯌꯥꯕ ꯃꯇꯦꯡꯗꯨ ꯀꯔꯤꯅꯣ ꯍꯥꯏꯕꯗꯣ ꯑꯩꯈꯣꯏ ꯂꯧꯔꯒꯅꯤ꯫ ꯑꯃꯁꯨꯡ ꯃꯈꯥ ꯇꯥꯕ ꯑꯩꯈꯣꯏꯒꯤ ꯂꯨꯞ ꯑꯇꯣꯞꯄ ꯚꯦꯂꯤꯒꯤ ꯑꯦꯔꯤꯌꯥꯗ ꯌꯥꯎꯕꯤꯅꯤꯡꯕꯁꯤꯡ ꯑꯩꯈꯣꯏꯁꯤ ꯄꯨꯟꯁꯤꯟꯕꯁꯤꯗ ꯑꯩꯈꯣꯏ ꯄꯨꯟꯁꯤꯟꯒꯗꯕꯁꯤꯡꯁꯨ ꯑꯩꯈꯣꯏ ꯄ꯭ꯔꯦꯁ ꯃꯦꯗꯤꯌꯥꯒꯤ ꯊꯣꯡꯗ ꯕꯥꯔꯇꯣꯟ ꯇꯧꯖꯔꯤ꯫ ꯃꯁꯤ ꯀꯅꯥꯒꯨꯝꯕ ꯄꯣꯂꯤꯇꯤꯁꯤꯌꯥꯟ, ꯄꯣꯂꯤꯇꯤꯀꯦꯜ ꯄꯥꯔꯇꯤ ꯑꯃꯠꯇꯒ ꯃꯔꯤ ꯂꯩꯅꯗꯦ, ꯃꯈꯣꯏꯒꯁꯨ ꯁꯝꯅꯔꯣꯏ꯫ ꯑꯃꯁꯨꯡ ꯃꯁꯤꯅ ꯃꯈꯥ ꯇꯥꯕ ꯃꯇꯝ ꯃꯇꯝꯒꯤ ꯏꯁꯨ ꯃꯌꯥꯝ ꯑꯃ ꯊꯦꯡꯅꯕꯗ ꯑꯆꯧꯕ ꯊꯧꯗꯥꯡ ꯂꯧꯒꯅꯤ ꯑꯃꯁꯨꯡ ꯆꯞ ꯆꯥꯕ ꯂꯩꯕꯥꯛꯅ ꯄꯥꯝꯒꯗꯕ, ꯑꯗꯨꯒ ꯇꯝꯄꯥꯛꯀꯤ ꯂꯝꯗ ꯂꯩꯔꯤꯕ ꯃꯌꯥꯝꯅ ꯃꯅꯤꯄꯨꯔ ꯑꯄꯨꯟꯕꯒꯤ ꯁꯛꯇꯝ ꯁꯥꯒꯠꯄꯗ ꯄꯥꯝꯕꯁꯤꯡ ꯑꯗꯨ ꯑꯩꯈꯣꯏꯅ ꯌꯥꯔꯤꯕ ꯃꯈꯩ ꯄ꯭ꯔꯖꯥꯒꯤ ꯑꯄꯥꯝꯕꯔꯣꯝꯗ ꯆꯠꯀꯅꯤ ꯍꯥꯏꯕ ꯋꯥꯐꯝꯗꯨ ꯑꯩ ꯊꯝꯖꯒꯦ꯫ ꯃꯅꯤꯄꯨꯔꯗꯒꯤ AIR ꯂꯧꯊꯣꯛꯄꯤꯌꯨ, ꯃꯅꯤꯄꯨꯔ NRC ꯆꯠꯅꯍꯟꯕꯤꯌꯨ, ꯑꯗꯨꯒ ꯑꯩꯈꯣꯏꯒꯤ ꯀꯨꯀꯤꯒꯤ ꯁꯨ ꯂꯧꯊꯣꯛꯄꯤꯌꯨ꯫ ꯃꯅꯤꯄꯨꯔꯗ ꯇꯪꯗꯨ ꯂꯩꯇꯥꯗ꯭ꯔꯤꯕꯁꯦ ꯑꯩꯈꯣꯏ ꯇꯪꯗꯨ ꯂꯩꯇꯥꯍꯟꯕꯤꯌꯨ, ꯑꯩꯈꯣꯏꯒꯤ ꯃꯅꯤꯄꯨꯔ ꯉꯝꯈꯩ ꯀꯥꯏꯍꯟꯕꯤꯒꯅꯨ꯫ ꯑꯔꯣꯏꯕ ꯑꯣꯏꯅ ꯑꯩꯈꯣꯏꯅ ꯁꯔꯀꯥꯔꯗ ꯑꯩꯈꯣꯏꯅ ꯄꯨꯛꯅꯤꯡ ꯆꯤꯡꯁꯤꯟꯖꯔꯒ ꯍꯥꯏꯖꯔꯤꯕꯁꯦ, ꯑꯩꯈꯣꯏ ꯔꯤꯂꯤꯐ ꯀꯦꯝꯞꯇ ꯂꯩꯔꯤꯕ ꯃꯤꯁꯤꯡꯁꯦ ꯇꯪꯗꯨ ꯂꯩꯇꯥꯅ ꯂꯩꯍꯟꯕꯤꯕ, ꯃꯣꯏꯒꯤ ꯃꯐꯝ ꯁꯤꯟꯕꯤꯕ, ꯑꯗꯨ ꯑꯩꯈꯣꯏ ꯃꯅꯤꯄꯨꯔ ꯁꯔꯀꯥꯔꯗ ꯑꯩꯈꯣꯏ ꯃꯗꯨꯃꯁꯨ ꯑꯩꯈꯣꯏ ꯊꯝꯖꯅꯤꯡꯉꯤ꯫ ꯌꯥꯝꯅ ꯔꯤꯂꯤꯐ ꯀꯦꯝꯞꯇ ꯂꯩꯔꯤꯕꯁꯤꯡ ꯃꯌꯥꯝꯁꯤꯅ ꯊꯦꯡꯅꯔꯤꯕ ꯑꯋꯥ ꯑꯅꯥ ꯑꯁꯨꯛ ꯌꯥꯝꯅ ꯇꯥꯔꯕ ꯃꯌꯥꯝꯁꯤꯗ ꯑꯩꯈꯣꯏꯒꯤ ꯂꯩꯔꯤꯕ ꯑꯩꯈꯣꯏꯒꯤ ꯁꯔꯀꯥꯔꯒꯤ ꯏꯝꯄ꯭ꯂꯣꯌꯤꯁꯤꯡ, ꯑꯗꯨꯗꯨꯒ ꯂꯩꯔꯤꯕ ꯑꯩꯈꯣꯏꯒꯤ ꯃꯤꯄꯨꯝ ꯈꯨꯗꯤꯡꯃꯛꯀꯤ ꯁꯥꯏꯠꯇꯒꯤ ꯑꯉꯝꯕ ꯃꯇꯦꯡ ꯈꯔ ꯈꯔ ꯇꯧꯔꯒ ꯑꯩꯈꯣꯏ ꯂꯩꯔꯤꯕ ꯈꯨꯗꯣꯡꯊꯤꯕ ꯁꯤꯒꯨꯝꯕ ꯌꯥꯝꯅ ꯑꯩꯈꯣꯏꯒꯤ ꯇꯥꯍꯩꯗ꯭ꯔꯕ ꯊꯣꯛꯍꯩꯗ꯭ꯔꯕ ꯊꯧꯗꯣꯛꯁꯤꯗ ꯃꯌꯥꯝꯒꯤ ꯁꯥꯏꯠꯇꯒꯤ ꯑꯉꯝꯕ ꯈꯔ ꯃꯇꯦꯡ ꯄꯥꯡꯕꯤꯔꯒ ꯑꯩꯈꯣꯏꯒꯤ ꯂꯩꯔꯤꯕ ꯑꯋꯥꯕꯁꯤ ꯄꯨꯟꯅ ꯑꯩꯈꯣꯏ ꯁꯔꯨꯛ ꯌꯥꯃꯤꯟꯅꯁꯤ ꯍꯥꯏꯕ ꯋꯥꯐꯝꯁꯤ ꯑꯩꯈꯣꯏꯒꯤ ꯁꯥꯏꯠꯇꯒꯤ ꯑꯩꯈꯣꯏ ꯊꯝꯖꯒꯦ꯫ ꯂꯣꯏꯅ ꯂꯣꯏꯅꯅ ꯁꯤꯒꯨꯝꯕ ꯌꯥꯝꯅ ꯅꯨꯡꯉꯥꯏꯇꯕ ꯊꯧꯗꯣꯛꯁꯤ ꯌꯥꯝꯅ ꯊꯨꯅ ꯂꯣꯏꯁꯤꯟꯕꯤꯔꯒ, ꯌꯥꯝꯅ ꯁꯥꯟꯇꯤ ꯑꯣꯏꯕ ꯃꯑꯣꯡ ꯑꯃꯗ ꯂꯣꯏꯁꯤꯟꯕꯤꯔꯀꯥꯟꯗ ꯑꯩꯈꯣꯏꯒꯤ ꯍꯦꯟꯅ ꯅꯨꯡꯉꯥꯏꯕ ꯑꯗꯨꯒꯨꯝꯕ ꯑꯩꯈꯣꯏ ꯀꯩꯅꯣꯗꯨ, ꯑꯩꯈꯣꯏꯒꯤ ꯑꯐꯕꯗꯨ ꯄꯨꯔꯛꯄ ꯑꯣꯏꯔꯁꯅꯨ ꯍꯥꯏꯅ ꯏꯁꯣꯔꯒꯤ ꯃꯐꯝꯗꯁꯨ ꯑꯩꯈꯣꯏ ꯀꯩꯅꯣ ꯇꯧꯖꯒꯦ, ꯅꯤꯖꯒꯦ꯫ ꯃꯣꯏꯅ ꯌꯨꯝ ꯃꯩ ꯊꯥꯔꯒ ꯃꯤ ꯍꯥꯠ ꯂꯩꯔꯒꯗꯤ ꯑꯩꯈꯣꯏ ꯄꯤꯁ ꯀꯃꯥꯏꯅ ꯂꯥꯛꯀꯗꯣꯏꯅꯣ ꯍꯥꯏꯕꯁꯤꯅꯤ ꯑꯩꯈꯣꯏꯅ ꯊꯝꯖꯅꯤꯡꯉꯤꯕꯁꯦ꯫ ꯑꯩꯈꯣꯏ ꯒꯚꯔꯟꯃꯦꯟꯠꯅ ꯑꯃꯗꯤ ꯑꯩꯈꯣꯏꯒꯤ ꯑꯣꯅꯔꯦꯕꯜ ꯍꯣꯝ ꯃꯤꯅꯤꯁꯇꯔꯅ ꯑꯩꯈꯣꯏꯒꯤ ꯁꯨꯁꯤꯡꯁꯤ ꯑꯩꯈꯣꯏꯒꯤ ꯃꯥꯒꯤ ꯗꯦꯖꯤꯒꯅꯦꯇꯦꯗ ꯀꯦꯝꯗ ꯍꯜꯂꯛꯑꯦ ꯍꯥꯏꯕꯒꯤ ꯆꯞ ꯆꯥꯕ ꯄ꯭ꯔꯣꯄꯔ ꯀꯩꯅꯣꯁꯨ ꯄꯨꯊꯣꯛꯇꯦ꯫ ꯅꯣꯡꯃꯩ ꯀꯌꯥꯝ ꯄꯨꯈ꯭ꯔꯦ, ꯅꯣꯡꯃꯩ ꯀꯌꯥꯝ ꯍꯟꯖꯤꯜꯂꯛꯑꯦ ꯍꯥꯏꯕꯒꯤ ꯆꯞ ꯆꯥꯕꯁꯨ ꯄꯨꯁꯤꯜꯂꯛꯇꯦ꯫ ꯑꯗꯨꯒ ꯑꯩꯈꯣꯏ ꯍꯧꯖꯤꯛ ꯁꯥꯟꯇꯤ ꯍꯟꯖꯤꯜꯂꯛꯑꯦ ꯍꯥꯏꯔꯤꯁꯦ ꯀꯗꯥꯏꯗ ꯍꯥꯏꯔꯤꯕꯅꯣ, ꯃꯇꯧ ꯀꯔꯝꯅ, ꯀꯔꯝꯕ ꯃꯑꯣꯡꯗ ꯕꯦꯁ ꯇꯧꯔꯒ ꯍꯥꯏꯔꯤꯕꯅꯣ ꯁꯤꯅꯤ ꯑꯩꯈꯣꯏꯅ ꯊꯝꯖꯅꯤꯡꯉꯤꯕꯁꯦ꯫ ꯂꯨꯞꯁꯤꯡꯅ ꯃꯥꯒꯤ ꯃꯥꯒꯤ ꯑꯣꯏꯕ ꯃꯣꯠꯁꯤꯡ ꯐꯣꯡꯗꯣꯛꯈ꯭ꯔꯕꯒꯤ ꯇꯨꯡꯗ ꯃꯇꯥꯡ ꯑꯁꯤꯗ ꯏꯂꯤꯠ ꯇꯤꯚꯤꯅ ꯁꯟꯗꯣꯛꯆꯕ ꯚꯣꯏꯁ ꯑꯣꯐ the people 10ꯁꯨꯕ ꯏꯄꯤꯁꯣꯗ ꯂꯣꯏꯁꯤꯟꯖꯔꯦ꯫ ꯄꯨꯡꯐꯝ ꯑꯁꯤꯃꯛꯇꯗ, ꯆꯦꯅꯦꯜ ꯑꯁꯤꯃꯛꯇꯗ ꯄꯨꯗꯨꯅ ꯂꯥꯛꯆꯒꯦ ꯚꯣꯏꯁ ꯑꯣꯐ the people 11ꯁꯨꯕ ꯏꯄꯤꯁꯣꯗ꯫ ꯀꯅꯥꯅ ꯀꯔꯤ ꯍꯥꯏꯔꯤ ꯍꯥꯏꯕꯗꯨ ꯃꯤꯌꯥꯝ ꯄꯨꯟꯅ ꯈꯪꯃꯤꯟꯅꯁꯤ꯫ ꯃꯇꯥꯡ ꯑꯁꯤꯗ ꯀꯥꯏꯅꯅꯕꯒꯤ ꯌꯥꯊꯪ ꯑꯗꯨ ꯅꯤꯖꯔꯤ꯫